ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ꯫ ꯏꯟꯁꯄꯦꯛꯇꯔ ꯇꯌꯥꯏ 21ꯁꯨꯕ ꯇꯥꯡꯀꯛ꯫ ꯏꯟꯁꯄꯦꯛꯇꯔ ꯇꯌꯥꯏ꯫ ꯃꯤꯅꯤꯁꯇꯔ ꯕꯥꯕꯨꯅ ꯈꯨꯖꯤꯟ ꯊꯧꯔꯥꯡ ꯇꯧꯗꯨꯅ ꯃꯍꯥꯛꯀꯤ ꯑꯔꯣꯟꯕ ꯃꯐꯝꯗ ꯐꯥꯖꯤꯟꯗꯨꯅ ꯊꯝꯈꯤꯕꯗꯨ, ꯃꯐꯝ ꯑꯗꯨꯗꯒꯤ ꯏꯟꯁꯄꯦꯛꯇꯔ ꯇꯌꯥꯏ ꯅꯥꯟꯊꯣꯛꯈꯤ ꯑꯃꯗꯤ ꯃꯤꯅꯤꯁꯇꯔ ꯕꯥꯕꯨꯅ ꯃꯍꯥꯛꯅ ꯇꯧꯖꯈꯤꯕ ꯊꯕꯛ ꯊꯧꯔꯝꯁꯤꯡ ꯑꯗꯨꯒꯤ, ꯃꯍꯥꯛ ꯃꯁꯥꯅ ꯇꯧꯖꯔꯨꯕ ꯐꯠꯇꯕꯁꯤꯡ ꯑꯗꯨꯒꯤ ꯐꯜ ꯃꯍꯥꯛꯅ ꯐꯪꯖꯈꯤ꯫ ꯑꯃꯔꯣꯝꯗ ꯏꯟꯁꯄꯦꯛꯇꯔ ꯇꯌꯥꯏꯒꯤ ꯃꯍꯥꯛꯀꯤ ꯇꯤꯝꯗ ꯌꯥꯎꯕ MD Rahman ꯅꯣꯡꯃꯩ ꯀꯥꯞꯅꯕꯒꯤ ꯊꯧꯗꯣꯛꯇ ꯊꯋꯥꯏ ꯃꯥꯡꯈꯤ꯫ ꯊꯣꯛꯂꯤꯕ ꯊꯧꯗꯣꯛ ꯑꯁꯤꯒꯤ ꯃꯇꯥꯡꯗ ꯏꯟꯁꯄꯦꯛꯇꯔ ꯇꯌꯥꯏꯅ ꯆꯞ ꯆꯥꯕ ꯔꯤꯄꯣꯔꯠ ꯑꯃ ꯁꯦꯝꯈꯤ꯫ ꯋꯤꯠꯅꯦꯁꯁꯤꯡ ꯄꯨꯊꯣꯛꯈꯤ꯫ ꯃꯤꯅꯤꯁꯇꯔꯒꯤ ꯑꯦꯁꯀꯣꯔꯠ ꯌꯥꯎꯅ ꯍꯦꯝꯕ ꯑꯃꯗꯤ ꯍꯨꯖꯨꯔ ꯀꯦꯁꯣ, ꯃꯈꯣꯏꯅ ꯊꯣꯛꯂꯤꯕ ꯊꯧꯗꯣꯛ ꯑꯗꯨꯒꯤ ꯃꯇꯥꯡꯗ ꯆꯞ ꯆꯥꯕ ꯁ꯭ꯇꯦꯠꯃꯦꯟꯠ ꯄꯤꯈꯤ ꯑꯃꯗꯤ ꯊꯧꯗꯣꯛ ꯑꯗꯨꯗ ꯌꯥꯎꯕ ꯑꯦꯁꯀꯣꯔꯠꯁꯤꯡꯁꯨ ꯃꯥꯒꯤ ꯃꯥꯒꯤ ꯑꯁꯦꯡꯕ ꯁ꯭ꯇꯦꯠꯃꯦꯟꯠꯁꯤꯡ ꯑꯗꯨ ꯄꯤꯈꯤꯔꯝꯃꯤ꯫ ꯃꯁꯤꯒꯤ ꯃꯇꯨꯡꯗ ꯊꯧꯗꯣꯛ ꯑꯗꯨꯒꯤ ꯃꯇꯥꯡꯗ SPꯗ ꯔꯤꯄꯣꯔꯠ ꯄꯤꯈꯤ꯫ ꯃꯁꯤꯒꯤ ꯃꯇꯨꯡꯗ DGPꯅ ꯏꯟꯁꯄꯦꯛꯇꯔ ꯇꯌꯥꯏ ꯃꯍꯥꯛꯄꯨ ꯂꯥꯛꯅꯕ ꯍꯥꯏꯈꯤ꯫ ꯁꯥꯔ, ꯑꯝꯇ ꯆꯪꯖꯔꯛꯀꯦ꯫ ꯏꯟꯁꯄꯦꯛꯇꯔ ꯇꯌꯥꯏ, ꯆꯪꯁꯤꯜꯂꯣ꯫ ꯊꯧꯗꯣꯛ ꯑꯗꯨꯗ ꯃꯤꯅꯤꯁꯇꯔꯗꯨ ꯅꯣꯡꯃꯩꯅ ꯀꯥꯞꯇꯨꯅ ꯍꯥꯠꯇ꯭ꯔꯕꯗꯤ ꯌꯥꯗ꯭ꯔꯕ꯭ꯔꯥ? ꯁꯥꯔ, ꯃꯍꯥꯛꯅ ꯄꯥꯏꯔꯤꯕ ꯈꯨꯠꯂꯥꯏꯗꯨ ꯃꯈꯥꯗ ꯊꯝꯅꯕ ꯍꯥꯏꯈꯤ꯫ ꯑꯗꯨꯕꯨ ꯑꯣꯟꯁꯤꯟꯗꯨꯅ ꯑꯩꯈꯣꯏꯗ ꯅꯣꯡꯃꯩꯅ ꯀꯥꯞꯅꯕ ꯍꯣꯠꯅꯈꯤ, ꯁꯥꯔ꯫ ꯏꯟꯁꯄꯦꯛꯇꯔ ꯇꯌꯥꯏ, ꯃꯍꯥꯛꯄꯨ ꯍꯥꯠꯇꯅ ꯅꯪꯅ ꯑꯣꯚꯔ ꯄꯥꯋꯔ ꯇꯧꯗꯨꯅ ꯐꯥꯔꯝꯕ ꯇꯥꯔꯕꯗꯤ ꯌꯥꯝꯅ ꯐꯔꯝꯒꯗꯕꯅꯤ꯫ ꯐꯔꯕꯁꯨ ꯐꯠꯇ꯭ꯔꯕꯁꯨ, ꯑꯃꯕꯨ ꯑꯣꯏꯔꯦ, ꯑꯃꯕꯨ ꯑꯣꯏꯔꯦ, ꯃꯔꯥꯜ ꯂꯩꯕ ꯃꯤ ꯑꯃ ꯄꯨꯂꯤꯁꯅ ꯍꯥꯠꯄ ꯍꯥꯏꯕꯁꯦ ꯃꯤꯌꯥꯝꯅ ꯄꯨꯂꯤꯁꯄꯨ ꯍꯦꯛꯇ ꯊꯥꯖꯕ ꯉꯝꯗꯦ꯫ ꯃꯁꯤꯒꯤ ꯃꯔꯝꯗꯤ ꯅꯪꯅ ꯈꯪꯂꯝꯒꯅꯤ꯫ ꯍꯧꯖꯤꯛ ꯑꯩꯈꯣꯏꯗ ꯄ꯭ꯔꯦꯁꯔ ꯌꯥꯝꯅ ꯂꯥꯛꯏ꯫ ꯆꯤꯐ ꯃꯤꯅꯤꯁꯇꯔꯅ ꯑꯈꯟꯅꯕ ꯃꯤꯇꯤꯡ ꯑꯃ ꯀꯧꯗꯨꯅ ꯅꯪꯒꯤ ꯅꯊꯛꯇ ꯏꯟꯀ꯭ꯋꯥꯔꯤ ꯑꯃ ꯂꯧꯅꯕꯒꯤꯗꯃꯛ ꯍꯥꯏꯔꯤ꯫ ꯁꯥꯔ, ꯑꯩꯒꯤ ꯃꯔꯝꯗ ꯊꯤꯒꯠꯄꯤꯅꯤꯡꯕ ꯄꯨꯝꯅꯃꯛ ꯊꯤꯒꯠꯄꯤꯌꯨ꯫ ꯃꯗꯨꯗ ꯏꯔꯥꯜ ꯂꯩꯔꯝꯂꯕꯗꯤ ꯑꯩ ꯃꯗꯨꯗ ꯄꯤꯔꯛꯄ ꯗꯟꯗꯤꯗꯨ ꯍꯔꯥꯎꯅ ꯂꯧꯖꯒꯅꯤ, ꯁꯥꯔ꯫ ꯇꯌꯥꯏ, ꯑꯆꯨꯝꯕ ꯀꯔꯤꯅꯣ, ꯑꯔꯥꯟꯕ ꯀꯔꯤꯅꯣ ꯍꯥꯏꯕꯗꯤ ꯑꯩꯈꯣꯏꯁꯨ ꯈꯪꯏ꯫ ꯃꯤ ꯑꯃꯕꯨ ꯍꯦꯛꯇꯃꯛ ꯁꯦꯟꯇꯦꯟꯁ ꯇꯨ ꯗꯦꯊ, ꯁꯤꯕꯒꯤ ꯆꯩꯔꯥꯛ ꯄꯤꯕ ꯍꯥꯏꯕꯁꯤ ꯌꯥꯕ ꯅꯠꯇꯦꯅꯦ꯫ ꯉꯁꯤ ꯃꯥꯂꯦꯝ ꯑꯁꯤꯗ ꯐꯥꯔꯁꯤ ꯇꯧꯗꯨꯅ ꯍꯥꯠꯂꯨ ꯍꯥꯏꯕ ꯃꯤ ꯐꯥꯎꯕꯗ ꯐꯥꯔꯁꯤ ꯇꯧꯕ ꯅꯠꯇꯕ, ꯃꯄꯨꯟꯁꯤ ꯆꯨꯞꯄꯒꯤ ꯖꯦꯜ ꯃꯅꯨꯡꯗ ꯁꯤꯗ꯭ꯔꯤ ꯐꯥꯎꯕ ꯂꯩꯍꯟꯕꯒꯤ ꯆꯩꯔꯥꯛ ꯄꯤꯅꯕ ꯑꯣꯟꯊꯣꯛꯈ꯭ꯔꯕꯅꯤ꯫ ꯁꯥꯔ, ꯑꯩ ꯃꯗꯨ ꯄꯨꯝꯅꯃꯛ ꯈꯪꯖꯩ꯫ ꯑꯗꯨꯕꯨ ꯇꯌꯥꯏ, ꯍꯧꯖꯤꯛ ꯑꯣꯏꯔꯤꯕ ꯐꯤꯕꯝꯁꯤꯗꯗꯤ ꯃꯐꯝ ꯑꯁꯤꯗ ꯅꯪ ꯌꯥꯝꯅ ꯀꯨꯏꯅ ꯂꯩꯕ ꯐꯒꯗꯕ ꯃꯥꯟꯗꯦ꯫ ꯏꯟꯁꯄꯦꯛꯇꯔ ꯄꯥꯏꯈꯣꯝꯕꯒꯤ ꯃꯇꯥꯡꯁꯨ ꯑꯩꯈꯣꯏ ꯀꯨꯞꯅ ꯈꯟꯅꯔꯤ꯫ ꯃꯍꯥꯛꯁꯨ ꯄꯨꯂꯤꯁ ꯗꯤꯄꯥꯔꯠꯃꯦꯟꯗ ꯊꯕꯛ ꯈꯜꯂꯛꯅꯕꯒꯤꯗꯃꯛ ꯑꯩꯈꯣꯏ ꯈꯟꯅꯔꯤ꯫ ꯁꯥꯔ, ꯃꯗꯨꯗꯤ ꯌꯥꯝꯅ ꯅꯨꯡꯉꯥꯏꯕ ꯄꯥꯎꯅꯤ꯫ ꯑꯗꯨꯕꯨ ꯁꯥꯔ, ꯏꯟꯁꯄꯦꯛꯇꯔ ꯇꯌꯥꯏꯅ ꯉꯁꯤ ꯐꯥꯎꯕ ꯀꯅꯥꯒꯨꯝꯕ ꯑꯃꯒꯤ ꯃꯐꯝꯗ ꯂꯥꯟꯈꯤꯕ ꯂꯩꯇ꯭ꯔꯤ ꯁꯥꯔ꯫ ꯄꯨꯂꯤꯁꯀꯤ ꯃꯅꯨꯡꯗ ꯂꯩꯔꯤꯕ ꯏꯊꯤꯛꯁ ꯄꯨꯝꯅꯃꯛ ꯉꯥꯛꯇꯨꯅ ꯆꯠꯆꯔꯤ꯫ ꯏꯈꯨꯠ ꯑꯁꯤꯗ ꯃꯔꯥꯜ ꯂꯩꯔꯕ ꯃꯤ ꯑꯃꯠꯇꯕꯨ ꯃꯈꯣꯏꯒꯤ ꯊꯋꯥꯏ ꯐꯥꯎꯕꯗꯤ ꯂꯧꯖꯔꯛꯇꯕꯅꯤ꯫ ꯑꯗꯨꯕꯨ ꯁꯥꯔ, ꯀꯔꯤꯒꯨꯝꯕ ꯑꯩꯅ ꯀꯦꯝꯞ ꯑꯗꯨꯗꯒꯤ ꯅꯥꯟꯊꯣꯛꯂꯝꯗꯕ ꯇꯥꯔꯕꯗꯤ ꯁꯥꯔ, ꯑꯩꯒꯤ ꯐꯤꯕꯝ ꯀꯔꯤ ꯑꯣꯏꯔꯝꯒꯗꯒꯦ ꯍꯥꯏꯕꯗꯨ ꯁꯥꯔ꯫ ꯇꯌꯥꯏ, ꯑꯩꯈꯣꯏꯁꯨ ꯄꯨꯝꯅꯃꯛ ꯈꯪꯏ꯫ ꯑꯩꯈꯣꯏꯅ ꯄꯥꯏꯔꯤꯕ ꯐꯝ ꯑꯁꯤ ꯆꯍꯤ 5ꯒꯤ ꯐꯝ ꯅꯠꯇꯦꯅꯦ꯫ ꯑꯗꯨꯕꯨ ꯑꯩꯈꯣꯏꯒꯤ ꯏꯊꯛꯇꯁꯨ ꯑꯥꯏꯟ ꯍꯥꯏꯕ ꯑꯃ ꯂꯩ꯫ ꯄꯨꯂꯤꯁꯅ ꯇꯧꯅꯤꯡꯉꯦ ꯍꯥꯏꯗꯨꯅ ꯇꯧꯅꯤꯡꯕ ꯌꯥꯕ ꯅꯠꯇꯦ꯫ ꯅꯪꯅ ꯆꯠꯊꯔꯤꯕ ꯃꯐꯝꯗꯣ ꯅꯪꯒꯤ ꯖꯒꯥ, ꯅꯪꯒꯤ ꯖꯨꯔꯤꯁꯗꯤꯛꯁꯟꯁꯨ ꯅꯠꯇꯦ꯫ ꯅꯪꯅ ꯏꯟꯐꯣꯔꯃꯦꯁꯟ ꯑꯃ ꯄꯤꯔꯒ ꯄꯨꯂꯤꯁ ꯗꯤꯄꯥꯔꯠꯃꯦꯟꯠꯀꯤ ꯃꯥꯏꯀꯩꯗꯒꯤ ꯄꯨꯟꯅ ꯀꯔꯤꯒꯨꯝꯕ ꯑꯣꯄꯔꯦꯁꯟꯁꯤ ꯆꯠꯊꯔꯝꯂꯕꯗꯤ ꯅꯪꯒꯤ ꯌꯥꯝꯅ ꯆꯥꯎꯊꯣꯛꯆꯅꯤꯡꯉꯥꯏ ꯑꯣꯏꯒꯅꯤ꯫ ꯁꯥꯔ, ꯃꯗꯨꯒꯤ ꯈꯨꯗꯣꯡꯆꯥꯕ ꯂꯩꯈꯤꯗꯕ ꯅꯠꯇꯦ ꯁꯥꯔ꯫ ꯑꯗꯨꯕꯨ ꯁꯥꯔ, ꯐꯠꯇ꯭ꯔꯕ ꯃꯤꯑꯣꯏꯁꯤꯡ ꯑꯗꯨꯕꯨ ꯃꯈꯣꯏꯅ ꯇꯧꯖꯈꯤꯕꯒꯤ ꯃꯈꯣꯏꯅ ꯃꯔꯥꯜ ꯐꯪꯖꯕꯗꯨꯗ ꯁꯥꯔ꯫ ꯇꯌꯥꯏ, ꯋꯥꯐꯝ ꯑꯗꯨ ꯅꯪꯒꯤ ꯑꯣꯏꯅ ꯆꯨꯝꯃꯤ, ꯑꯩꯒꯤ ꯑꯣꯏꯅꯁꯨ ꯆꯨꯝꯃꯤ꯫ ꯑꯗꯨꯕꯨ ꯃꯤ ꯑꯃꯒꯤ ꯄꯨꯟꯁꯤ ꯍꯥꯏꯕꯁꯤ ꯌꯥꯝꯅ ꯆꯥꯎꯏꯅꯦ ꯇꯌꯥꯏ꯫ ꯁꯥꯔ, ꯑꯩꯒꯤ ꯃꯔꯥꯏꯕꯛ ꯊꯤꯔꯕ ꯀꯣꯟꯁꯇꯦꯕꯜ ꯔꯍꯃꯟꯒꯤ ꯄꯨꯟꯁꯤꯕꯨꯗꯤ ꯁꯥꯔ ꯀꯔꯤꯅꯤ ꯍꯥꯏꯅ ꯈꯟꯕꯤꯕꯒꯦ ꯁꯥꯔ? ꯆꯨꯝꯃꯤ ꯇꯌꯥꯏ꯫ ꯔꯍꯃꯟꯅ ꯂꯩꯈꯤꯗꯕꯗ ꯑꯩꯈꯣꯏ ꯅꯨꯡꯉꯥꯏꯇꯕ ꯐꯣꯡꯗꯣꯛꯂꯤ꯫ ꯑꯩꯈꯣꯏ ꯍꯧꯖꯤꯛ ꯄꯨꯂꯤꯁ ꯗꯤꯄꯥꯔꯠꯃꯦꯟꯠꯀꯤ ꯃꯥꯏꯀꯩꯗꯒꯤ ꯁꯦꯝ ꯁꯥꯕ ꯂꯣꯏꯔꯦ꯫ ꯉꯁꯤ ꯅꯨꯃꯤꯗꯥꯡ ꯋꯥꯏꯔꯝ ꯄꯣꯁꯠꯃꯣꯔꯇꯦꯝ ꯍꯦꯛ ꯂꯣꯏꯕꯒ ꯃꯍꯥꯛꯀꯤ ꯄꯣꯛꯅꯐꯝ ꯂꯝꯗꯝꯗ ꯑꯁꯤꯕ ꯃꯁꯥ ꯊꯤꯜꯂꯒꯅꯤ꯫ ꯁꯥꯔ, ꯃꯍꯥꯛꯀꯤ ꯑꯁꯤꯕ ꯍꯛꯆꯥꯡꯗꯤ ꯃꯍꯥꯛꯀꯤ ꯄꯣꯛꯅꯐꯝ ꯂꯝꯗꯝꯗ ꯄꯨꯈ꯭ꯔꯒꯅꯤ꯫ ꯑꯗꯨꯕꯨ ꯁꯥꯔ, ꯃꯍꯥꯛꯀꯤ ꯏꯃꯨꯡ ꯃꯅꯨꯡ ꯑꯃꯗꯤ ꯃꯍꯥꯛꯀꯤ ꯄꯤꯛꯂꯤꯕ ꯃꯆꯥ ꯑꯃꯗꯤ ꯃꯍꯥꯛꯀꯤ ꯅꯨꯄꯤꯅ ꯑꯣꯏꯒꯗꯕ ꯁꯛꯇꯝꯗꯨ ꯁꯥꯔ꯫ ꯇꯌꯥꯏ, ꯄꯨꯂꯤꯁ ꯗꯤꯄꯥꯔꯠꯃꯦꯟꯠꯀꯤ ꯃꯥꯏꯀꯩ ꯑꯃꯗꯤ ꯃꯅꯤꯄꯨꯔ ꯒꯣꯔꯃꯦꯟꯠꯀꯤ ꯃꯥꯏꯀꯩꯗꯒꯤꯁꯨ ꯏꯃꯨꯡ ꯃꯅꯨꯡꯗ ꯄꯨꯂꯤꯁ ꯗꯤꯄꯥꯔꯠꯃꯦꯟꯠꯇ ꯊꯕꯛ ꯇꯧꯕ ꯌꯥꯕ ꯂꯩꯔꯕꯗꯤ ꯑꯩꯈꯣꯏ ꯁꯣꯏꯗꯅꯃꯛꯀꯤ ꯊꯕꯛ ꯄꯤꯅꯕ ꯍꯣꯠꯅꯒꯅꯤ꯫ ꯁꯥꯔ, ꯊꯧꯗꯣꯛ ꯑꯗꯨꯗ ꯌꯥꯎꯔꯤꯕ ꯀꯨꯃꯥꯔ ꯑꯃꯗꯤ ꯔꯣꯁꯟ, ꯃꯈꯣꯏꯒꯤ ꯁ꯭ꯇꯦꯠꯃꯦꯟꯠ ꯑꯗꯨꯒ ꯍꯧꯖꯤꯛ ꯊꯣꯛꯂꯤꯕ ꯊꯧꯗꯣꯛ ꯑꯁꯤꯒꯤ ꯃꯇꯨꯡꯗ ꯃꯈꯣꯏꯒꯤ ꯃꯊꯛꯇ ꯀꯔꯤ ꯂꯧꯈꯠꯀꯗꯒꯦ ꯍꯥꯏꯕꯗꯣ ꯑꯩꯈꯣꯏꯅ ꯈꯟꯅꯕ ꯂꯣꯏꯔꯕꯅꯤ꯫ ꯁꯥꯔ, ꯂꯩꯕꯥꯛ ꯑꯁꯤ ꯌꯥꯝꯅ ꯂꯨꯔꯦ ꯁꯥꯔ꯫ ꯊꯃꯣꯏ ꯁꯦꯡꯅ ꯃꯤꯌꯥꯝꯒꯤꯗꯃꯛ ꯂꯟ ꯊꯨꯝ ꯑꯃꯗꯤ ꯃꯤꯌꯥꯝꯒꯤ ꯄꯨꯟꯁꯤ ꯑꯃꯗꯤ ꯑꯥꯏꯟꯕꯨ ꯉꯥꯛꯂꯤꯕ ꯄꯨꯂꯤꯁ ꯗꯤꯄꯥꯔꯠꯃꯦꯟꯠꯇ ꯔꯣꯁꯟ ꯑꯃꯗꯤ ꯀꯨꯃꯥꯔꯒꯨꯝꯕ ꯀꯌꯥ ꯃꯔꯨꯝ ꯍꯧꯖꯤꯛꯁꯨ ꯌꯥꯎꯔꯤ ꯍꯥꯏꯕꯁꯤ ꯁꯥꯔ, ꯑꯩꯈꯣꯏꯅ ꯈꯟꯗꯣꯛꯄꯗ ꯈꯔꯗꯤ ꯂꯨꯒꯅꯤ ꯁꯥꯔ꯫ ꯊꯃꯣꯏ ꯁꯦꯡꯅ ꯏꯔꯝꯗꯝ ꯑꯁꯤꯒꯤꯗꯃꯛ ꯄꯨꯂꯤꯁ ꯗꯤꯄꯥꯔꯠꯃꯦꯟꯅ ꯑꯁꯦꯡꯕ ꯊꯕꯛ ꯈꯔ ꯇꯧꯖꯕ ꯃꯇꯝꯗ ꯔꯣꯁꯟ ꯑꯃꯗꯤ ꯀꯨꯃꯥꯔꯒꯨꯝꯕꯅ ꯄꯨꯂꯤꯁꯄꯨ ꯃꯤꯡꯆꯠ ꯊꯤꯅꯅꯕꯒꯤꯗꯃꯛ ꯍꯣꯠꯅꯩ ꯍꯥꯏꯕꯁꯤ, ꯁꯥꯔ꯫ ꯏꯟꯁꯄꯦꯛꯇꯔ ꯇꯌꯥꯏ, ꯃꯗꯨ ꯄꯨꯝꯅꯃꯛꯇꯨ ꯑꯩꯈꯣꯏ ꯈꯪꯉꯤꯅꯤ꯫ ꯄꯨꯂꯤꯁ ꯗꯤꯄꯥꯔꯠꯃꯦꯟꯗ ꯃꯣꯠꯄ ꯂꯩꯔꯤꯕꯁꯤꯡ ꯑꯁꯤ ꯁꯦꯡꯗꯣꯛꯅꯕꯒꯤ ꯍꯣꯠꯅꯕꯗ ꯅꯪ ꯑꯩ ꯈꯛꯇꯅ ꯊꯃꯣꯏ ꯁꯦꯡꯕꯅ ꯌꯥꯔꯣꯏꯅꯤ꯫ ꯄꯨꯂꯤꯁ ꯗꯤꯄꯥꯔꯠꯃꯦꯟꯗ ꯂꯩꯔꯤꯕ ꯄꯨꯝꯅꯃꯛꯅ ꯃꯁꯥ ꯃꯁꯥꯒꯤ ꯀꯠꯊꯣꯛꯄꯒ ꯂꯣꯏꯅꯅ ꯊꯃꯣꯏ ꯁꯦꯡꯅ ꯇꯧꯕ ꯑꯃꯈꯛ ꯆꯪꯗ꯭ꯔꯣ? ꯁꯥꯔ, ꯑꯆꯨꯝꯕꯅꯤ꯫ ꯑꯗꯨꯕꯨ ꯁꯥꯔ, ꯄ꯭ꯔꯖꯥ ꯃꯤꯌꯥꯝꯅ ꯀꯔꯤꯒꯨꯝꯕ ꯀꯦꯁ ꯑꯃ ꯊꯦꯡꯅꯕꯒꯤꯗꯃꯛ ꯄꯨꯂꯤꯁ ꯗꯤꯄꯥꯔꯠꯃꯦꯟꯗ ꯁ꯭ꯇꯦꯁꯟꯗ ꯂꯥꯛꯇꯨꯅ ꯃꯈꯣꯏ ꯀꯝꯄ꯭ꯂꯦꯟ ꯇꯧꯕ ꯀꯤꯅꯔꯦ, ꯁꯥꯔ꯫ ꯃꯗꯨꯒꯤ ꯃꯔꯝꯗꯤ, ꯁꯥꯔ, ꯑꯦꯀ꯭ꯌꯨꯁ ꯑꯣꯏꯔꯤꯕꯗꯨꯒ ꯚꯤꯛꯇꯤꯝ ꯑꯣꯏꯔꯤꯕ ꯏꯃꯨꯡ ꯑꯗꯨꯒꯤ ꯑꯆꯨꯝꯕ ꯑꯔꯥꯟꯕ ꯀꯔꯤꯅꯣ ꯍꯥꯏꯅ ꯄꯨꯊꯣꯛꯇ꯭ꯔꯤꯉꯩꯗ, ꯁꯥꯔ, ꯃꯐꯝ ꯈꯔꯗꯗꯤ IO ꯑꯣꯏꯕꯁꯤꯡꯅ ꯁꯦꯜ ꯆꯥꯎꯅ ꯆꯥꯎꯅ ꯂꯧꯗꯨꯅ ꯀꯦꯁ ꯑꯗꯨ ꯃꯥꯏꯑꯣꯟ ꯑꯃꯗ ꯄꯨꯅꯕ ꯍꯣꯠꯅꯩ, ꯁꯥꯔ꯫ ꯏꯟꯁꯄꯦꯛꯇꯔ ꯇꯌꯥꯏ, ꯃꯗꯨ ꯍꯥꯏꯔꯦ ꯍꯥꯏꯗꯨꯅ ꯄꯨꯂꯤꯁ ꯗꯤꯄꯥꯔꯠꯃꯦꯟꯗ ꯊꯕꯛ ꯇꯧꯔꯤꯕ IO ꯑꯣꯏꯔꯤꯕ ꯈꯨꯗꯤꯡꯃꯛ ꯑꯗꯨꯃꯥꯏꯅ ꯇꯧꯕꯗꯤ ꯅꯠꯇꯦꯅꯦ, ꯁꯥꯔ꯫ ꯈꯔꯅ ꯑꯁꯦꯡꯕ ꯇꯧꯔꯕꯁꯨ ꯑꯔꯥꯟꯕ ꯇꯧꯕ ꯀꯌꯥ ꯃꯔꯨꯝ ꯌꯥꯎꯔꯤ, ꯁꯥꯔ꯫ ꯑꯗꯨꯕꯨ ꯇꯌꯥꯏ, ꯈꯨꯗꯝ ꯆꯥꯡꯗꯝ ꯐꯪꯗꯅ ꯑꯩꯈꯣꯏꯅ ꯍꯦꯛꯇꯃꯛ ꯍꯥꯏꯕꯗꯤ ꯂꯥꯟꯒꯅꯤ, ꯁꯥꯔ꯫ ꯀꯅꯥꯅ ꯑꯆꯨꯝꯕ ꯇꯧꯔꯤꯕ, ꯀꯅꯥꯅ ꯑꯔꯥꯟꯕ ꯇꯧꯔꯤꯕ, ꯄꯨꯂꯤꯁ ꯗꯤꯄꯥꯔꯠꯃꯦꯟꯒꯤ ꯃꯥꯏꯀꯩꯗꯒꯤ ꯃꯀꯣꯛ ꯊꯣꯡꯕꯁꯤꯡꯗꯒꯤ ꯇꯤꯝ ꯑꯃ ꯁꯦꯝꯕꯤꯗꯨꯅ, ꯁꯥꯔ, ꯑꯆꯨꯝꯕꯅ ꯀꯔꯤꯅꯣ, ꯑꯔꯥꯟꯕꯅ ꯀꯔꯤꯅꯣ ꯍꯥꯏꯕꯁꯦ ꯁ꯭ꯇꯦꯁꯟ ꯈꯨꯗꯤꯡꯃꯛꯇ ꯌꯥꯝꯅ ꯀꯨꯞꯅ ꯌꯦꯡꯁꯤꯟꯕ ꯑꯃꯈꯛ ꯆꯪꯏ, ꯁꯥꯔ꯫ ꯆꯨꯝꯃꯤ ꯇꯌꯥꯏ꯫ ꯑꯗꯨꯕꯨ ꯍꯧꯖꯤꯛ ꯂꯥꯛꯂꯤꯕ ꯄ꯭ꯔꯦꯁꯔꯁꯤ CMꯅꯁꯨ ꯑꯩꯈꯣꯏꯗ ꯋꯥꯊꯣꯛꯄꯗ ꯂꯣꯏꯔꯦ꯫ ꯅꯪꯕꯨ ꯍꯥꯟꯅꯒꯤ ꯃꯐꯝ ꯑꯁꯤꯗ ꯂꯩꯕꯗꯤ ꯅꯪ ꯅꯨꯡꯉꯥꯏꯔꯣꯏꯗꯧꯔꯤ꯫ ꯑꯗꯨꯅ ꯃꯐꯝ ꯑꯁꯤꯗꯒꯤ ꯈꯔ ꯂꯥꯞꯅ, ꯏꯔꯥꯡ ꯌꯥꯝꯅ ꯂꯩꯇꯕ ꯃꯐꯝ ꯑꯃꯗ ꯅꯪ ꯃꯇꯝ ꯈꯔ ꯂꯩꯕ ꯇꯥꯔꯦ꯫ ꯁꯥꯔ, ꯑꯩꯕꯨ ꯆꯠꯂꯨ ꯍꯥꯏꯗꯨꯅ ꯇꯥꯛꯄꯤꯔꯛꯄ ꯃꯐꯝ ꯈꯨꯗꯤꯡꯃꯛꯇ ꯆꯠꯅꯅꯕꯒꯤꯗꯃꯛ ꯁꯦꯝ ꯁꯥꯖꯔꯤ, ꯁꯥꯔ꯫ ꯁꯦ, ꯁꯤ ꯅꯪꯒꯤ ꯇ꯭ꯔꯥꯟꯁꯐꯔ ꯑꯣꯔꯗꯔ, ꯁꯥꯔ꯫ Thank you, ꯁꯥꯔ꯫ ꯑꯗꯨꯒ ꯏꯟꯁꯄꯦꯛꯇꯔ ꯇꯌꯥꯏ, ꯍꯧꯖꯤꯛ ꯃꯈꯥ ꯇꯥꯕ ꯊꯕꯛ ꯊꯧꯔꯝꯁꯤꯡ ꯑꯁꯤ ꯔꯍꯃꯟꯒꯤ ꯃꯍꯥꯛꯀꯤ ꯂꯩꯈꯤꯗꯕꯒꯤ ꯏꯃꯨꯡ ꯃꯅꯨꯡꯒꯤ ꯑꯋꯥꯕ ꯐꯣꯡꯗꯣꯛꯂꯕ ꯃꯇꯨꯡꯗ ꯀꯔꯤ ꯀꯔꯤ ꯇꯧꯒꯗꯒꯦ? ꯑꯗꯨꯒ ꯅꯪꯒꯤ ꯆꯠꯀꯗꯕ ꯄꯣꯁꯇꯤꯡꯗꯣ ꯃꯐꯝ ꯑꯗꯨꯗ ꯆꯠꯅꯕ ꯁꯦꯝ ꯁꯥꯎ꯫ ꯁꯥꯔ, ꯑꯩ ꯏꯊꯛ ꯊꯣꯡꯕꯅ ꯄꯤꯔꯛꯄ ꯌꯥꯊꯪ ꯄꯨꯝꯅꯃꯛ ꯉꯥꯛꯅ ꯆꯠꯆꯒꯅꯤ, ꯁꯥꯔ꯫ ꯆꯠꯂꯣ, ꯆꯠꯂꯣ꯫ ꯃꯊꯥꯁꯦ ꯑꯣꯟꯊꯣꯛꯅ ꯁꯥꯒꯗꯧꯔꯤꯗ꯫ ꯀꯦꯕꯤꯅꯦꯠ ꯃꯤꯅꯤꯁꯇꯔ ꯑꯃꯕꯨ ꯄꯨꯂꯤꯁ ꯗꯤꯄꯥꯔꯠꯃꯦꯟꯗꯒꯤ ꯏꯟꯁꯄꯦꯛꯇꯔ ꯑꯃꯅ ꯅꯣꯡꯃꯩꯅ ꯀꯥꯞꯇꯨꯅ ꯍꯥꯠꯄ꯫ ꯃꯁꯤꯕꯨ ꯀꯣꯛꯇꯤ ꯁꯥꯈ꯭ꯔꯦꯗ꯫ ꯃꯗꯨꯒꯤ ꯃꯤꯅꯤꯁꯇꯔ ꯑꯗꯨꯁꯨ ꯑꯐꯕ ꯃꯤꯅꯤꯁꯇꯔꯗꯤ ꯅꯠꯇꯦ꯫ ꯅꯤꯁꯥ ꯄꯨꯁꯥ ꯂꯂꯣꯟꯕꯗ ꯗ꯭ꯔꯒꯀ ꯂꯣꯏꯅꯅ ꯀꯌꯥꯔꯥꯅ ꯐꯥꯈ꯭ꯔꯕꯅꯤ꯫ ꯃꯅꯥꯎ ꯅꯨꯄꯥꯒꯤ ꯃꯆꯥꯅꯨꯄꯥ ꯖꯣꯅꯤꯗꯨꯅ ꯅꯨꯄꯤ ꯃꯆꯥ ꯑꯃꯁꯨ ꯏꯖꯠ ꯃꯥꯡꯍꯟꯗꯨꯅ ꯍꯧꯖꯤꯛ ꯍꯧꯖꯤꯛ ꯃꯥꯒꯤ ꯃꯊꯛꯇ ꯇ꯭ꯔꯥꯌꯦꯜ ꯆꯠꯊꯗꯨꯅ ꯂꯩꯔꯤꯕꯅꯤ꯫ ꯑꯗꯨꯕꯨ ꯍꯧꯖꯤꯛꯇꯤ ꯃꯊꯋꯥꯏ ꯃꯥꯡꯈ꯭ꯔꯦ꯫ ꯁꯥꯒꯗꯧꯔꯤꯗ꯫ ꯃꯁꯤꯒꯤ ꯃꯇꯨꯡꯗ ꯄꯨꯂꯤꯁ ꯁ꯭ꯇꯦꯁꯟꯗ꯫ ꯁꯥꯔ꯫ ꯀꯩꯗꯧꯔꯦ ꯆꯥꯎꯕ? SP ꯑꯃꯗꯤ DGP ꯃꯀꯣꯛ ꯊꯣꯡꯕꯁꯤꯡ ꯃꯐꯝ ꯑꯁꯤꯗ ꯌꯧꯗꯨꯅ ꯂꯩꯔꯦ꯫ ꯆꯥꯎꯕ, ꯑꯗꯨ ꯅꯠꯇꯕ ꯂꯩꯉꯥꯛꯀꯤ ꯃꯤꯗꯤ ꯂꯥꯛꯇ꯭ꯔꯕ꯭ꯔꯣ? ꯁꯥꯔ, ꯀꯦꯕꯤꯅꯦꯠꯀꯤ ꯃꯤꯐꯝ ꯂꯩ ꯍꯥꯏ꯫ ꯐꯔꯦ ꯆꯥꯎꯕ, ꯀꯦꯕꯤꯅꯦꯠꯀꯤ ꯃꯤꯐꯝ ꯂꯩꯒꯅꯤ꯫ ꯀꯔꯤꯒꯨꯝꯕ ꯁꯥꯈꯤ ꯐꯪꯂꯝꯗ꯭ꯔꯕꯗꯤ ꯍꯟꯗꯛꯀꯤ ꯃꯇꯥꯡꯁꯤ ꯑꯩꯈꯣꯏꯒꯤ ꯆꯦꯟꯐꯝ ꯑꯃꯠꯇ ꯂꯩꯔꯔꯣꯏꯗꯕꯅꯤ꯫ ꯑꯗꯨꯕꯨ ꯄꯨꯂꯤꯁ ꯗꯤꯄꯥꯔꯠꯃꯦꯟꯗ ꯌꯥꯎꯔꯤꯕ ꯔꯍꯃꯟꯅ ꯑꯩꯕꯨ ꯀꯟꯅꯅꯕ ꯍꯣꯠꯅꯕꯗ ꯃꯁꯥꯃꯛꯅ ꯊꯋꯥꯏꯅ ꯄꯣꯟꯊꯥ ꯄꯤꯈꯤꯕꯁꯦ, ꯆꯥꯎꯕ, ꯑꯩ ꯌꯥꯝꯅ ꯄꯦꯟꯗꯦ꯫ ꯃꯍꯥꯛ ꯁꯤꯈꯤꯕꯒꯤ ꯃꯍꯨꯠꯇ ꯑꯩ ꯑꯣꯏꯅ ꯁꯤꯔꯝꯂꯕꯗꯤ ꯀꯌꯥꯗ ꯐꯒꯅꯤ꯫ ꯁꯥꯔ, ꯋꯥꯐꯝ ꯑꯗꯨꯕꯨ꯫ ꯆꯥꯎꯕ, ꯑꯆꯨꯝꯕꯒꯤꯗꯃꯛ ꯑꯩꯒꯤ ꯇꯨꯡ ꯏꯟꯗꯨꯅ ꯅꯈꯣꯏꯅ ꯍꯣꯠꯅꯈꯤꯕꯁꯤꯡꯗꯨꯕꯨ ꯅꯪꯒꯤ ꯀꯔꯤ ꯀꯥꯟꯅꯕ ꯐꯪꯕꯒꯦ? ꯔꯍꯃꯟꯅ ꯀꯔꯤ ꯀꯥꯟꯅꯕ ꯐꯪꯒꯦ? ꯒꯥꯡꯃꯩꯅ ꯀꯔꯤ ꯀꯥꯟꯅꯕ ꯐꯪꯒꯦ? ꯊꯣꯏꯕ ꯑꯃꯗꯤ ꯑꯀꯦꯝꯅ ꯀꯔꯤ ꯐꯪꯕꯒꯦ? ꯄꯤꯛꯂꯤꯕ ꯃꯥꯒꯤ ꯃꯆꯥ ꯑꯅꯤ, ꯑꯗꯨꯒ ꯆꯍꯤ ꯅꯧꯔꯤꯕ ꯃꯍꯥꯛꯀꯤ ꯅꯨꯄꯤ, ꯃꯈꯣꯏꯅ ꯇꯦꯡꯊꯥꯕꯗꯣ ꯑꯩ ꯌꯦꯡꯕ ꯉꯝꯂꯣꯏꯅꯦ, ꯆꯥꯎꯕ꯫ ꯁꯥꯔ, ꯃꯗꯨꯒꯤ ꯈꯜꯂꯨꯕꯗ ꯌꯥꯝꯅ ꯅꯨꯡꯉꯥꯏꯇꯦ꯫ ꯃꯊꯧꯅꯥ ꯌꯥꯝꯅ ꯂꯩꯕꯅꯤ꯫ ꯑꯗꯨꯕꯨ ꯁꯥꯔ, ꯊꯧꯗꯣꯛ ꯑꯗꯨꯅ ꯃꯈꯣꯏꯅ ꯃꯤ ꯌꯥꯝꯈꯤꯕꯗꯒꯤ ꯏꯇꯥꯎ ꯔꯍꯃꯟꯒꯤ ꯄꯨꯟꯁꯤ ꯂꯣꯏꯈ꯭ꯔꯦ, ꯁꯥꯔ꯫ ꯁꯥꯔ, ꯑꯩꯈꯣꯏꯒꯤ ꯏꯔꯛꯁꯤꯗ ꯏꯇꯥꯎ ꯔꯍꯃꯟꯒꯨꯝꯕ ꯑꯃꯨꯛ ꯍꯟꯅ ꯂꯥꯛꯀꯅꯤ ꯍꯥꯏꯕ ꯊꯥꯖꯗ꯭ꯔꯦ, ꯁꯥꯔ꯫ ꯆꯥꯎꯕ, ꯄꯨꯛꯅꯤꯡ ꯁꯣꯟꯊꯒꯅꯨ꯫ ꯔꯥꯃꯟ ꯑꯩꯈꯣꯏꯗ ꯄꯔꯥ ꯑꯃ ꯇꯝꯕꯤꯔꯝꯃꯤ, ꯃꯗꯨꯗꯤ ꯏꯔꯝꯗꯝ ꯑꯁꯤꯗ, ꯂꯝꯗꯝ ꯑꯁꯤꯗ ꯂꯩꯔꯤꯕ ꯑꯩꯈꯣꯏ ꯑꯃꯠꯇꯅꯤ ꯍꯥꯏꯕꯁꯦ ꯃꯌꯦꯛ ꯁꯦꯡꯅ ꯇꯥꯛꯂꯝꯃꯤ꯫ ꯃꯍꯥꯛꯅ ꯅꯤꯡꯖꯔꯝꯕ, ꯃꯍꯥꯛꯅ ꯄꯥꯝꯖꯔꯝꯕ ꯃꯗꯨꯒꯤ ꯂꯝꯕꯤꯗꯨꯗ ꯑꯩꯈꯣꯏ ꯆꯠꯄ ꯇꯥꯕ ꯅꯠꯇ꯭ꯔꯥ, ꯆꯥꯎꯕ? ꯃꯥꯅꯦ, ꯁꯥꯔ꯫ ꯁꯥꯔ, ꯄ꯭ꯔꯣꯒ꯭ꯔꯥꯝ ꯍꯧꯒꯗꯧꯔꯦ, ꯁꯥꯔ꯫ ꯒꯥꯡꯃꯩ, ꯑꯩ ꯊꯣꯛꯂꯛꯑꯒꯦ꯫ ꯁꯥꯔ꯫ ꯀꯩꯗꯧꯔꯦ, ꯒꯥꯡꯃꯩ? ꯁꯥꯔ, ꯏꯇꯥꯎ ꯔꯍꯃꯟꯗꯣ, ꯁꯥꯔ, ꯌꯥꯝꯅ ꯅꯨꯡꯁꯤꯕꯅꯦ, ꯁꯥꯔ꯫ ꯑꯩꯅ ꯃꯩꯇꯩꯂꯣꯟ ꯉꯥꯡꯕꯁꯦ ꯃꯌꯦꯛ ꯁꯦꯡꯗꯦꯅ ꯑꯩꯉꯣꯟꯗ ꯐꯥꯒꯤ ꯌꯥꯝꯅ ꯇꯧꯔꯝꯕꯅꯦ꯫ ꯑꯩꯅꯁꯨ ꯅꯪꯁꯨ ꯃꯩꯇꯩꯂꯣꯟ ꯉꯥꯡꯕꯗ ꯃꯌꯦꯛ ꯁꯦꯡꯗꯦ, ꯐꯥꯒꯤ ꯌꯥꯝ ꯇꯧꯅꯕꯅꯤ, ꯁꯥꯔ꯫ ꯑꯗꯨꯕꯨ, ꯁꯥꯔ, ꯑꯩꯈꯣꯏ ꯑꯃꯠꯇꯅꯦ ꯍꯥꯏꯕꯁꯦ ꯑꯩꯈꯣꯏꯒꯤ ꯏꯇꯥꯎꯅ ꯃꯌꯦꯛ ꯁꯦꯡꯅ ꯇꯥꯛꯂꯦ, ꯁꯥꯔ꯫ ꯒꯥꯡꯃꯩ, ꯑꯩꯈꯣꯏꯒꯤ ꯏꯔꯛꯁꯤꯗ ꯔꯍꯃꯟꯒꯨꯝꯕꯗꯤ ꯑꯃꯨꯛ ꯍꯟꯅ ꯍꯜꯂꯛꯂꯔꯣꯏ꯫ ꯑꯗꯨꯕꯨ ꯑꯩꯈꯣꯏ ꯅꯤꯡꯍꯟꯅꯕ ꯌꯥꯗꯦ꯫ ꯑꯩꯈꯣꯏꯗꯤ ꯅꯣꯛꯀꯗꯕꯅꯤ꯫ ꯔꯍꯃꯟꯅ ꯑꯩꯈꯣꯏꯗ ꯇꯝꯂꯝꯂꯤꯕ, ꯑꯩꯈꯣꯏꯗ ꯇꯥꯛꯂꯝꯂꯤꯕ ꯄꯔꯥꯁꯦ ꯑꯩꯈꯣꯏ ꯃꯇꯝ ꯄꯨꯝꯅꯃꯛꯇ ꯉꯥꯛꯅꯕ ꯆꯠꯀꯗꯕꯅꯤ꯫ ꯍꯣꯏ, ꯁꯥꯔ꯫ ꯑꯗꯨ, ꯁꯥꯔ, ꯁ꯭ꯇꯦꯁꯟ ꯑꯁꯤꯗꯀꯣ, ꯁꯥꯔ, ꯏꯟꯁꯥꯡ ꯍꯥꯎꯔꯕꯁꯨ ꯍꯥꯎꯇ꯭ꯔꯕꯁꯨ ꯅꯍꯥꯟ ꯃꯈꯩꯗꯤ ꯃꯨꯟꯅ ꯃꯨꯟꯅ ꯆꯥꯕꯅꯤ, ꯁꯥꯔ꯫ ꯑꯗꯨꯕꯨ ꯃꯇꯨꯡꯗ ꯑꯃꯨꯛ ꯍꯟꯅ ꯐꯪꯂꯔꯣꯏꯀꯣ, ꯁꯥꯔ꯫ ꯒꯥꯡꯃꯩ, ꯅꯈꯣꯏꯅ ꯅꯨꯡꯉꯥꯏꯇ꯭ꯔꯤꯕꯗꯨꯗꯒꯤ ꯑꯩꯅ ꯁꯔꯨꯛ ꯆꯥꯕ ꯍꯦꯜꯂꯤꯕꯅꯤ꯫ ꯃꯥꯒꯤ ꯅꯨꯄꯤ ꯑꯉꯥꯡ ꯃꯔꯛꯇꯨꯗ ꯃꯥꯒꯤ ꯁꯥꯒꯩ ꯅꯥꯇꯩ ꯑꯩꯒꯤ ꯃꯥꯏꯊꯣꯡ ꯑꯁꯤ ꯀꯔꯤ ꯎꯠꯀꯗꯕꯒꯦ? ꯑꯗꯨꯕꯨ ꯃꯁꯤꯒꯤꯗꯃꯛꯇꯅꯤ ꯄꯨꯂꯤꯁ ꯗꯤꯄꯥꯔꯠꯃꯦꯟꯗ ꯑꯩꯈꯣꯏꯅ ꯄꯨꯂꯤꯁ ꯑꯣꯏꯅ ꯆꯪꯂꯛꯂꯤꯕ꯫ ꯑꯩꯈꯣꯏꯒꯤ ꯄꯨꯟꯁꯤꯗꯤ ꯌꯨꯅꯤꯐꯣꯔꯝ ꯁꯦꯠꯈꯤꯕ ꯅꯨꯃꯤꯠꯇꯨꯗꯒꯤ ꯋꯥꯁꯛꯈ꯭ꯔꯕꯅꯤ꯫ ꯑꯆꯨꯝꯕꯒꯤꯗꯃꯛ ꯂꯥꯟꯊꯦꯡꯅꯒꯅꯤ, ꯃꯤꯆꯝ ꯄ꯭ꯔꯖꯥꯒꯤ ꯂꯟ ꯊꯨꯝ ꯉꯥꯛꯀꯅꯤ, ꯃꯤꯌꯥꯝꯕꯨ ꯉꯥꯛꯇꯨꯅ ꯊꯝꯒꯅꯤ ꯍꯥꯏꯅ꯫ ꯃꯗꯨ ꯄꯨꯝꯅꯃꯛꯇꯨ ꯔꯥꯃꯅ ꯃꯌꯦꯛ ꯁꯦꯡꯅ ꯇꯥꯛꯂꯦꯗꯅ꯫ ꯐꯔꯦ, ꯑꯩꯈꯣꯏ ꯂꯣꯏꯁꯤꯟꯅꯕ ꯇꯧꯁꯤ꯫ ꯑꯣꯟꯁꯤꯟꯅꯗꯨꯅ ꯑꯩꯈꯣꯏ ꯃꯁꯦꯟ ꯀꯞꯇꯨꯅ ꯂꯩꯔꯕꯗꯤ ꯃꯍꯥꯛꯀꯤ ꯑꯁꯤꯕ ꯍꯛꯆꯥꯡꯁꯦ ꯃꯍꯥꯛꯀꯤ ꯃꯔꯝꯗꯝꯗ ꯀꯔꯝ ꯀꯥꯟꯗ ꯄꯨꯒꯅꯤ? ꯐꯔꯦ ꯁꯥꯔ꯫ ꯑꯗꯨ ꯁꯥꯔ, ꯑꯩꯈꯣꯏꯅ ꯇꯥꯕ ꯄꯥꯎꯁꯤꯕꯨ? ꯀꯔꯤ ꯇꯧꯔꯦ ꯒꯥꯡꯃꯩ? ꯁꯥꯔ, ꯁꯥꯔꯗꯤ ꯑꯇꯣꯞꯄ ꯃꯐꯝꯗ ꯇ꯭ꯔꯥꯟꯁꯐꯔ ꯂꯩꯔꯦ ꯍꯥꯏꯌꯦ ꯁꯥꯔ꯫ ꯒꯥꯡꯃꯩ, ꯑꯆꯨꯝꯕꯅꯤ꯫ ꯑꯩ ꯃꯇꯝ ꯈꯔ ꯅꯈꯣꯏꯒ ꯑꯃꯨꯛ ꯂꯥꯞꯅꯕ ꯇꯥꯔꯦ꯫ ꯄꯨꯂꯤꯁ ꯗꯤꯄꯥꯔꯠꯃꯦꯟꯠꯅ ꯑꯩꯒꯤ ꯃꯇꯝ ꯂꯣꯏꯗ꯭ꯔꯤꯕ ꯐꯥꯎꯕꯗꯤ ꯑꯩ ꯅꯤꯡꯍꯟꯅꯕ ꯂꯩꯔꯣꯏ꯫ ꯃꯈꯣꯏꯅ ꯊꯥꯅꯤꯡꯕ ꯃꯐꯝꯗ ꯊꯥꯔꯕꯁꯨ ꯑꯩ ꯆꯠꯀꯅꯤ꯫ ꯑꯗꯨꯒ ꯑꯩ ꯏꯔꯝꯗꯝ ꯑꯁꯤꯒꯤꯗꯃꯛ, ꯄꯨꯂꯤꯁ ꯗꯤꯄꯥꯔꯠꯃꯦꯟꯠ ꯑꯁꯤꯗ ꯂꯩꯗꯨꯅ ꯄ꯭ꯔꯖꯥ ꯃꯤꯌꯥꯝꯒꯤꯗꯃꯛ ꯍꯣꯠꯅꯕ ꯌꯥꯕ ꯍꯣꯠꯅꯒꯅꯤ꯫ ꯑꯗꯨꯒ ꯒꯥꯡꯃꯩ, ꯑꯩ ꯂꯩꯇ꯭ꯔꯕꯁꯨ ꯃꯐꯝ ꯑꯗꯨꯗ ꯂꯥꯛꯀꯗꯧꯔꯤꯕ, ꯑꯩ ꯂꯩꯇ꯭ꯔꯕꯁꯨ ꯃꯐꯝ ꯑꯁꯤꯗ ꯂꯥꯛꯀꯗꯧꯔꯤꯕ ꯄꯨꯂꯤꯁ ꯑꯣꯐꯤꯁꯥꯔꯗꯣ ꯑꯩꯃꯛꯅꯤ ꯈꯟꯗꯨꯅ ꯅꯈꯣꯏꯅ ꯃꯍꯥꯛꯅ ꯍꯥꯏꯕꯗꯨ ꯏꯟꯕꯤꯌꯨ꯫ ꯐꯒꯅꯤ ꯁꯥꯔ꯫ ꯁꯥꯔ, ꯑꯩꯈꯣꯏꯅ ꯂꯥꯟꯈꯤꯕ ꯀꯌꯥ ꯌꯥꯎꯔꯕꯁꯨ ꯁꯥꯔꯅ ꯑꯩꯈꯣꯏꯕꯨ ꯉꯥꯛꯄꯤꯌꯨ꯫ ꯁꯥꯔꯒꯤ ꯇ꯭ꯔꯥꯟꯁꯐꯔ ꯊꯣꯛꯈ꯭ꯔꯦ ꯍꯥꯏꯕ ꯇꯥꯕꯗꯒꯤ ꯁꯥꯔ, ꯊꯋꯥꯏ ꯑꯁꯤ ꯌꯥꯝ ꯅꯨꯡꯉꯥꯏꯇꯦ ꯁꯥꯔ꯫ ꯆꯥꯎꯕ, ꯑꯩ ꯅꯠꯇ꯭ꯔꯕꯁꯨ ꯑꯩꯉꯣꯟꯗꯒꯤ ꯍꯦꯟꯕ ꯃꯇꯤꯛ ꯆꯥꯕ ꯑꯣꯐꯤꯁꯥꯔ ꯃꯐꯝ ꯑꯁꯤꯗ ꯂꯥꯛꯀꯅꯤ꯫ ꯅꯈꯣꯏ ꯑꯃꯠꯇ ꯑꯣꯏꯅ ꯄꯨꯂꯤꯁ ꯗꯤꯄꯥꯔꯠꯃꯦꯟꯠ ꯑꯁꯤꯒꯤ ꯃꯥꯏ ꯆꯥꯎꯊꯣꯛꯆꯅꯅꯕ ꯃꯇꯝ ꯄꯨꯝꯅꯃꯛꯇ ꯍꯣꯠꯅꯕꯤꯔꯣ꯫ ꯐꯒꯅꯤ ꯁꯥꯔ꯫ ꯐꯔꯦ, ꯊꯦꯡꯈ꯭ꯔꯦ꯫ ꯔꯍꯃꯟꯒꯤ ꯃꯐꯝꯗ ꯏꯀꯥꯏ ꯈꯨꯝꯅꯕ ꯎꯠꯂꯨꯔꯁꯤ꯫ ꯑꯗꯨꯒ ꯃꯍꯥꯛꯀꯤ ꯄꯣꯛꯅꯐꯝ ꯂꯝꯗꯝꯗ ꯔꯍꯃꯟꯒꯤ ꯑꯁꯤꯕ ꯍꯛꯆꯥꯡꯁꯦ ꯄꯨꯗꯨꯅ ꯂꯩꯔꯣꯟ ꯆꯟꯕꯗꯣ ꯑꯩꯈꯣꯏ ꯃꯌꯥꯝ ꯄꯨꯟꯅ ꯌꯥꯎꯃꯤꯟꯅꯔꯨꯔꯁꯤ꯫ Yes, sir. ꯑꯁꯨꯝꯅ ꯀꯣꯟꯁꯇꯦꯕꯜ ꯔꯍꯃꯟ ꯄꯨꯂꯤꯁ ꯗꯤꯄꯥꯔꯠꯃꯦꯟꯠꯅ ꯏꯀꯥꯏ ꯈꯨꯝꯅꯕ ꯎꯠꯂꯕ ꯃꯇꯨꯡꯗ ꯃꯍꯥꯛꯀꯤ ꯄꯣꯛꯅꯐꯝ ꯂꯝꯗꯝꯗ ꯄꯨꯈꯤ ꯑꯃꯗꯤ ꯑꯁꯤꯐꯥꯎ ꯁꯥꯡ ꯂꯩꯔꯣꯟ ꯆꯟꯈꯤ꯫ ꯂꯝꯗꯝ ꯑꯗꯨꯒꯤ ꯃꯤꯌꯥꯝ ꯑꯃꯗꯤ ꯔꯍꯃꯟꯒꯤ ꯏꯃꯨꯡ ꯃꯅꯨꯡꯅ ꯇꯦꯡꯊꯥ ꯅꯥꯋꯩꯅ ꯀꯞꯆꯈꯤ꯫ ꯑꯃꯨꯛ ꯍꯟꯅ ꯍꯜꯂꯛꯂꯔꯣꯏꯗꯕ ꯃꯊꯃꯣꯏ ꯁꯦꯡꯂꯕ ꯀꯣꯟꯁꯇꯦꯕꯜ ꯔꯍꯃꯟ ꯃꯁꯥꯅ ꯃꯁꯥꯒꯤ ꯃꯊꯧꯕꯨ ꯃꯁꯛ ꯈꯪꯅ ꯏꯟꯁꯄꯦꯛꯇꯔ ꯇꯌꯥꯏ ꯀꯟꯅꯕ ꯍꯣꯠꯅꯕꯗ ꯊꯋꯥꯏ ꯊꯥꯈꯤ꯫ ꯃꯁꯤꯒꯤ ꯃꯈꯥ ꯇꯥꯔꯛꯄꯗ ꯊꯣꯏꯕꯤ ꯄꯨꯂꯤꯁ ꯁ꯭ꯇꯦꯁꯟꯗ ꯂꯥꯛꯈꯤ꯫ ꯗꯥ ꯆꯥꯎꯕ, ꯇꯌꯥꯏꯕꯨ ꯂꯩꯈꯤꯕ꯭ꯔꯣ? ꯊꯣꯏꯕꯤ, ꯇꯌꯥꯏꯗꯨ ꯄꯣꯠ ꯆꯩ ꯂꯣꯏꯁꯤꯜꯂꯤ꯫ ꯀꯔꯤꯒꯤꯅꯣ ꯍꯥꯏꯁꯤꯕꯨ, ꯗꯗꯥ? ꯗꯗꯥꯗꯤ ꯀꯗꯥꯏ ꯆꯠꯄ ꯇꯥꯔꯒꯦ? ꯃꯍꯥꯛ ꯑꯇꯣꯞꯄ ꯃꯐꯝ ꯑꯃꯗ ꯑꯃꯨꯛ ꯆꯠꯄ ꯇꯥꯔꯦ꯫ ꯀꯩꯅꯣ ꯍꯥꯏꯁꯤꯕꯨ, ꯗꯗꯥ? ꯊꯣꯏꯕꯤ, ꯑꯩꯈꯣꯏꯁꯨ ꯀꯔꯤꯝꯇ ꯈꯪꯗꯦ꯫ ꯑꯉꯝ ꯑꯊꯧ ꯂꯩꯔꯤ꯫ ꯄꯨꯂꯤꯁ ꯗꯤꯄꯥꯔꯠꯃꯦꯟꯠꯀꯤ ꯃꯀꯣꯛ ꯊꯣꯡꯕ ꯀꯌꯥ ꯂꯩꯔꯤ꯫ ꯃꯍꯥꯛꯅ ꯇꯧꯔꯤꯕ ꯊꯕꯛꯇꯨꯒꯤ ꯃꯇꯨꯡ ꯏꯟꯅ ꯊꯣꯛꯈꯤꯕ ꯊꯧꯗꯣꯛꯇꯨꯒꯤ ꯃꯗꯨꯒꯤ ꯃꯇꯨꯡꯗ ꯄ꯭ꯔꯃꯣꯁꯟ ꯍꯥꯏꯒꯗ꯭ꯔꯥ, ꯑꯇꯣꯞꯄ ꯃꯐꯝ ꯍꯣꯡꯕ ꯇꯥꯔꯦ꯫ ꯍꯥꯏꯔꯤꯁꯤꯕꯨ ꯗꯗꯥ, ꯗꯗꯥ ꯍꯣꯏꯁꯨ ꯌꯥꯎꯗꯣꯏꯔꯣ? ꯊꯣꯏꯕꯤ, ꯑꯩꯈꯣꯏ ꯀꯅꯥꯃꯠꯇ ꯌꯥꯎꯗꯦ꯫ ꯁꯨꯞꯅꯇꯪꯒꯤ ꯇꯌꯥꯏ ꯈꯛꯇꯅꯤ꯫ ꯑꯗꯨ ꯗꯗꯥ ꯑꯝꯇ ꯎꯅꯖꯒꯦ꯫ ꯆꯪꯉꯣ꯫ ꯀꯥꯁꯤꯗ ꯆꯪꯉꯣ꯫ ꯁꯔ꯫ ꯆꯥꯎꯕ, ꯀꯩ ꯂꯩꯔꯦ? ꯁꯔ, ꯊꯣꯏꯕꯤ ꯂꯩ꯫ ꯍꯥ? ꯊꯣꯏꯕꯤꯔꯣ? ꯆꯪꯉꯣ, ꯆꯪꯉꯣ꯫ ꯊꯣꯏꯕꯤ, ꯆꯪꯉꯣ, ꯆꯪꯉꯣ꯫ ꯂꯥꯡꯂꯦꯟ ꯌꯥꯎꯕ꯭ꯔꯣ? ꯗꯗꯥ, ꯂꯥꯡꯂꯦꯟ ꯌꯥꯎꯗꯦ꯫ ꯃꯥ ꯁ꯭ꯀꯨꯜꯗ ꯆꯠꯈꯤ꯫ ꯑꯣ, ꯆꯪꯉꯣ, ꯆꯪꯉꯣ꯫ ꯂꯥꯛꯑꯣ, ꯂꯥꯛꯑꯣ꯫ ꯁꯤ ꯐꯝꯃꯨ ꯂꯥꯛꯑꯣ꯫ ꯑꯩꯁꯨ ꯍꯟꯗꯛꯇꯤ ꯅꯈꯣꯏꯗ ꯂꯥꯛꯄ ꯉꯝꯗ꯭ꯔꯦ꯫ ꯀꯃꯥꯏ ꯀꯃꯥꯏ ꯇꯧꯔꯤ? ꯀꯔꯤ ꯀꯔꯤ ꯑꯋꯥꯠ ꯑꯄꯥ ꯂꯩ? ꯗꯗꯥ, ꯀꯔꯤꯁꯨ ꯑꯋꯥꯠꯄ ꯂꯩꯇꯦ꯫ ꯗꯗꯥꯅ ꯇꯦꯛꯇ ꯀꯥꯏꯗꯅ ꯂꯥꯛꯄꯁꯦ, ꯃꯁꯤꯒꯤ ꯅꯨꯡꯉꯥꯏꯕꯗꯒꯤ ꯑꯩ ꯃꯐꯝ ꯑꯁꯤꯗ ꯂꯥꯛꯏꯅꯤ꯫ ꯑꯣ, ꯐꯔꯦ, ꯐꯔꯦ, ꯐꯔꯦ꯫ ꯗꯗꯥ ꯀꯩꯁꯨ ꯇꯧꯗꯦꯗ꯫ ꯃꯣꯏꯅ ꯀꯔꯤꯁꯨ ꯇꯧꯕ ꯉꯝꯃꯣꯏꯗ꯫ ꯗꯗꯥꯗꯤ ꯉꯁꯤ ꯐꯥꯎꯕ ꯀꯅꯥꯝꯇ ꯂꯥꯟꯗ꯭ꯔꯤꯗꯅ꯫ ꯑꯗꯣ ꯗꯗꯥꯁꯨ ꯄꯤꯕꯥ ꯐꯝꯃꯛꯇꯤ ꯅꯠꯇꯕꯅꯤꯅ ꯃꯐꯝ ꯑꯁꯤꯗ ꯁꯨꯝ ꯀꯟꯗꯅ ꯂꯩꯕ ꯌꯥꯕ ꯅꯠꯇꯦꯗꯣ꯫ ꯑꯇꯣꯞꯄ ꯃꯐꯝꯗ ꯑꯃꯨꯛ ꯆꯠꯄ ꯇꯥꯔꯦ꯫ ꯑꯗꯣ ꯑꯩꯅ ꯍꯥꯏꯕꯗꯨꯅꯤꯀꯣ, ꯍꯦꯛ ꯈꯨꯗꯣꯡꯊꯤꯕꯒ ꯗꯗꯥꯗ ꯄꯥꯎ ꯄꯤꯕ ꯀꯥꯎꯕ ꯌꯥꯗꯦ꯫ ꯑꯩ ꯂꯩꯇ꯭ꯔꯕꯁꯨ ꯆꯥꯎꯕꯈꯣꯏ ꯂꯩꯔꯤ, ꯊꯣꯏꯕꯈꯣꯏ, ꯒꯥꯡꯃꯩꯈꯣꯏ ꯂꯣꯏ ꯂꯩꯔꯤ꯫ ꯑꯩꯅ ꯃꯈꯣꯏꯗ ꯐꯣꯟ ꯇꯧꯔꯛꯇꯨꯅ ꯅꯪꯒꯤ ꯃꯇꯦꯡ ꯄꯥꯡꯍꯟꯗꯣꯏꯅꯤ꯫ ꯗꯗꯥ, ꯁꯦꯜꯒꯤꯗꯤ ꯃꯇꯦꯡ ꯊꯣꯏꯅ ꯄꯥꯡꯗ꯭ꯔꯁꯨ ꯌꯥꯅꯤ꯫ ꯑꯩ ꯍꯧꯖꯤꯛꯇꯤ ꯃꯅꯥ ꯃꯁꯤꯡ ꯌꯥꯝꯅ ꯊꯥꯔꯦ꯫ ꯏꯪꯈꯣꯜ ꯑꯗꯣ ꯄꯨꯡꯁꯪ ꯁꯪꯂꯦ꯫ ꯃꯗꯨ ꯈꯛꯇ ꯅꯠꯇꯦ ꯗꯗꯥ, ꯐꯤ ꯁꯥꯕ, ꯏꯁꯥꯅ ꯏꯁꯥꯕꯨ ꯁꯦꯟꯊꯣꯛ ꯂꯩꯅꯅꯕꯒꯤꯗꯃꯛ ꯗꯗꯥꯅ ꯇꯥꯛꯄꯤꯕ ꯃꯌꯥꯝꯗꯣ ꯑꯩ ꯂꯣꯏꯅ ꯍꯣꯠꯅꯖꯔꯕꯅꯤ ꯗꯗꯥ꯫ ꯆꯥꯕ ꯊꯛꯄꯒꯤꯗꯤ ꯊꯣꯏꯗꯣꯛꯄ ꯋꯥꯕ ꯂꯩꯇ꯭ꯔꯦ꯫ ꯑꯗꯨꯗ ꯗꯗꯥ, ꯃꯐꯝ ꯑꯁꯤꯗ ꯗꯗꯥ ꯂꯩꯇ꯭ꯔꯕꯗꯤ ꯋꯥꯈꯜꯗ ꯅꯨꯡꯉꯥꯏꯇꯕ ꯑꯃ ꯐꯥꯎꯏ꯫ ꯊꯣꯏꯕꯤ, ꯀꯔꯤꯁꯨ ꯈꯜꯂꯨꯅꯨ꯫ ꯃꯐꯝ ꯑꯗꯨꯗꯁꯨ ꯑꯩ ꯂꯩꯔꯨꯔꯒ ꯃꯗꯨꯗꯒꯤ ꯂꯩꯕ ꯌꯥꯔꯔꯣꯏ ꯍꯥꯏꯗꯨꯅ ꯀꯗꯥꯏꯗꯅꯣꯃ ꯀꯣꯠꯂꯒ ꯂꯪꯉꯛꯄ꯭ꯔꯥꯁꯨ ꯈꯪꯗ꯭ꯔꯦ꯫ ꯑꯦꯅꯤꯋꯦ, ꯀꯔꯤꯁꯨ ꯈꯜꯂꯨꯅꯨ꯫ ꯅꯪꯒꯤ ꯑꯋꯥꯠ ꯑꯄꯥ ꯂꯩꯕ ꯄꯨꯝꯅꯃꯛ ꯑꯩꯉꯣꯟꯗ ꯍꯥꯏꯔꯛꯀꯗꯕꯅꯤ꯫ ꯑꯗꯨꯒ ꯅꯪ ꯃꯇꯤꯛ ꯆꯥꯗꯕ ꯌꯥꯗꯕꯅꯤ꯫ ꯂꯥꯡꯂꯦꯟꯕꯨ ꯃꯇꯤꯛ ꯆꯥꯅ ꯃꯍꯩ ꯇꯝꯍꯟꯗꯕ ꯌꯥꯗꯕꯅꯤ꯫ ꯍꯣꯏ ꯗꯗꯥ꯫ ꯑꯗꯨ ꯗꯗꯥ, ꯀꯔꯤ ꯅꯨꯃꯤꯠꯇ ꯆꯠꯄꯤꯗꯣꯏꯅꯣ? ꯑꯩ ꯍꯌꯦꯡꯒꯨꯝꯕ ꯆꯠꯂꯕ ꯌꯥꯏ꯫ ꯉꯁꯤꯗꯤ ꯑꯩꯒ ꯃꯔꯤ ꯂꯩꯅꯕ ꯄꯣꯠ ꯆꯩ ꯈꯔ ꯂꯩꯕꯗꯨ ꯑꯩ ꯁꯨꯝ ꯍꯥꯞꯆꯤꯜꯂꯝꯃꯤꯖꯥꯠꯅꯤ꯫ ꯑꯗꯨ ꯗꯗꯥ, ꯃꯇꯝ ꯄꯨꯝꯅꯃꯛꯇ ꯃꯥꯏ ꯄꯥꯛꯄ ꯑꯣꯏꯕꯤꯌꯨ꯫ ꯗꯗꯥꯒꯤ ꯄꯨꯟꯁꯤ ꯁꯥꯡꯅꯕ, ꯑꯐꯕꯗ ꯑꯣꯏꯅꯕ ꯇꯥꯏꯕꯪ ꯃꯄꯨꯗ ꯃꯇꯝ ꯄꯨꯝꯅꯃꯛꯇ ꯅꯆꯟꯅ ꯊꯧꯅꯤꯖꯔꯤ꯫ ꯐꯔꯦ ꯊꯣꯏꯕꯤ, ꯅꯈꯣꯏ ꯃꯌꯥꯝꯅ ꯑꯩꯒꯤꯗꯃꯛ ꯏꯁꯣꯔꯗ ꯊꯧꯅꯤꯕꯤꯕꯗꯣ ꯊꯥꯒꯠꯆꯔꯤ꯫ ꯑꯗꯨꯗꯤ ꯗꯗꯥ, ꯑꯩ ꯂꯥꯡꯂꯦꯟꯁꯨ ꯁ꯭ꯀꯨꯜꯗꯒꯤ ꯃꯍꯥꯛ ꯄꯨꯔ ꯆꯠꯈꯤꯗꯣꯏꯅꯤ꯫ ꯑꯗꯨꯗꯤ ꯑꯩ ꯆꯠꯂꯨꯈꯤꯒꯦ ꯗꯗꯥ꯫ ꯊꯣꯏꯕꯤ, ꯃꯇꯝ ꯄꯨꯝꯅꯃꯛꯇ ꯆꯦꯛꯁꯤꯟꯅ ꯂꯩꯌꯨ꯫ ꯑꯗꯨꯒ ꯅꯕꯨꯡ ꯑꯃ ꯂꯩꯔꯤ ꯍꯥꯏꯕꯁꯦ ꯃꯇꯝ ꯄꯨꯝꯅꯃꯛꯇ ꯀꯥꯎꯒꯅꯨ꯫ ꯍꯣꯏ ꯗꯗꯥ, ꯑꯗꯨꯗꯤ ꯑꯩ ꯑꯃꯨꯛ ꯆꯠꯆꯔꯨꯈꯤꯒꯦ꯫ ꯆꯠꯂꯣ, ꯆꯠꯂꯣ꯫ ꯐꯖꯅ ꯌꯦꯡꯉꯣ, ꯆꯠꯂꯨꯀꯣ꯫ ꯍꯣꯏ ꯗꯗꯥ꯫ ꯁꯔ꯫ ꯀꯩꯗꯧꯔꯦ ꯆꯥꯎꯕ? ꯁꯔ, ꯁꯣꯝꯗꯁꯨ ꯄꯥꯛꯄꯤꯈꯣꯏ ꯂꯥꯛꯏ꯫ ꯑꯣ, ꯆꯪꯍꯜꯂꯣ, ꯆꯪꯍꯜꯂꯣ꯫ ꯁꯥꯔ, ꯑꯝꯇ ꯆꯪꯖꯔꯛꯀꯦ꯫ ꯌꯥꯅꯤ, ꯌꯥꯅꯤ꯫ ꯆꯪꯖꯟꯕꯤꯔꯣ, ꯆꯪꯖꯟꯕꯤꯔꯣ꯫ ꯄꯥꯛꯄꯤ, ꯅꯪ ꯅꯁꯥ ꯅꯨꯡꯉꯥꯏꯔꯕ꯭ꯔꯥ? ꯀꯔꯤ ꯀꯔꯤ ꯇꯧꯔꯦ? ꯅꯪ ꯅꯁꯥ ꯅꯨꯡꯉꯥꯏꯇꯕ ꯂꯩꯕ꯭ꯔꯣ? ꯁꯥꯔ, ꯏꯁꯥ ꯅꯨꯡꯉꯥꯏꯇꯕ ꯑꯃꯠꯇ ꯂꯩꯇꯦ꯫ ꯍꯤꯡꯕꯒꯤ ꯃꯃꯤ ꯁꯥꯝꯈ꯭ꯔꯕ, ꯁꯤꯔꯒ ꯄꯦꯟꯖꯔꯒꯗꯕ ꯄꯨꯟꯁꯤꯁꯦ ꯁꯥꯔꯅ ꯄꯔꯥ ꯇꯝꯕꯤꯔꯝꯕꯗꯒꯤ ꯉꯁꯤꯗꯤ ꯍꯤꯡꯅꯤꯡꯕ ꯐꯥꯎꯔꯦ꯫ ꯁꯥꯔ, ꯑꯩ ꯍꯤꯡꯈꯤꯒꯅꯤ꯫ ꯄꯥꯛꯄꯤ, ꯍꯤꯡꯒꯗꯕꯅꯤ꯫ ꯀꯔꯤꯒꯤꯗꯃꯛꯇ ꯑꯩꯈꯣꯏꯒꯤ ꯄꯨꯟꯁꯤꯕꯨ ꯑꯔꯦꯝꯕꯗ ꯃꯥꯡꯍꯟꯒꯗꯒꯦ? ꯅꯪꯁꯨ ꯄꯥꯎ ꯇꯥꯔꯝꯃꯅꯤ꯫ ꯐꯠꯇ꯭ꯔꯕ ꯃꯤꯑꯣꯏꯁꯤꯡ ꯑꯗꯣ ꯃꯈꯣꯏꯒꯤ ꯄꯨꯟꯁꯤ ꯂꯣꯏꯔꯦꯗꯅ꯫ ꯁꯥꯔ, ꯑꯩꯕꯨ ꯏꯖꯠ ꯃꯥꯡꯍꯟꯈꯤꯕ ꯃꯤꯑꯣꯏ ꯑꯗꯣ ꯃꯈꯣꯏꯒꯤ ꯄꯨꯟꯁꯤ ꯂꯣꯏꯈꯤꯕꯗꯣ, ꯃꯗꯨꯒꯤꯗꯃꯛ ꯑꯄꯦꯟꯕ ꯐꯣꯡꯗꯣꯛꯆꯔꯤ꯫ ꯄꯥꯛꯄꯤ, ꯐꯠꯇꯕ ꯇꯧꯔꯕꯗꯤ ꯃꯁꯥꯅ ꯐꯠꯇꯕꯒꯤ ꯂꯥꯡꯗ ꯑꯗꯨꯃꯛ ꯊꯨꯒꯅꯤ꯫ ꯃꯈꯣꯏ ꯃꯈꯣꯏꯅ ꯇꯧꯖꯈꯤꯕ ꯊꯕꯛ ꯑꯗꯨꯒꯤ ꯃꯇꯨꯡ ꯏꯟꯅ ꯃꯁꯥꯅ ꯆꯩꯔꯥꯛ ꯐꯪꯖꯕꯅꯤꯗꯅ꯫ ꯍꯣꯏ ꯁꯥꯔ꯫ ꯑꯗꯨꯕꯨ ꯁꯥꯔ, ꯃꯌꯥꯝꯅ ꯅꯤꯡꯃꯣ ꯅꯤꯡꯃꯣ ꯉꯥꯡꯅꯔꯤꯁꯤꯕꯨ? ꯄꯥꯛꯄꯤ, ꯆꯨꯝꯃꯦ꯫ ꯑꯩ ꯃꯐꯝ ꯑꯁꯤ ꯑꯃꯨꯛ ꯊꯥꯗꯣꯛꯇꯨꯅ ꯆꯠꯄ ꯇꯥꯔꯦ꯫ ꯑꯗꯨꯕꯨ ꯂꯨꯔꯤꯕꯗꯤ ꯄꯥꯛꯄꯤ, ꯑꯩꯁꯨ ꯌꯨꯝ ꯁꯥꯗ꯭ꯔꯤ꯫ ꯌꯨꯝꯗꯣ ꯐꯠꯇ꯭ꯔꯕ ꯃꯈꯣꯏꯅ ꯃꯩ ꯊꯥꯗꯣꯛꯄꯤꯈꯤꯗꯅ ꯏꯃꯥ ꯑꯃꯗꯤ ꯏꯆꯟꯅꯨꯄꯤꯁꯨ ꯑꯩꯒꯤ ꯄꯣꯁꯇꯤꯡ ꯃꯐꯝꯗ ꯄꯨꯕ ꯇꯥꯔꯦ꯫ ꯑꯊꯨꯕ ꯃꯇꯝꯗ ꯌꯨꯝ ꯁꯥꯕ ꯂꯣꯏꯁꯤꯜꯂꯒ ꯏꯃꯥꯒ ꯏꯆꯟꯅꯨꯄꯤꯒ ꯑꯃꯨꯛ ꯊꯝꯒꯗꯧꯔꯤꯕꯅꯤ꯫ ꯀꯔꯤꯁꯨ ꯈꯜꯂꯨꯅꯨꯗ ꯄꯥꯛꯄꯤ, ꯑꯩꯈꯣꯏꯒꯤꯗꯤ ꯌꯨꯝꯁꯦ ꯌꯥꯝꯅ ꯌꯥꯝꯃꯤ꯫ ꯃꯐꯝ ꯑꯃꯗ ꯊꯕꯛ ꯇꯥꯔꯒ ꯃꯐꯝ ꯑꯗꯨꯗ ꯂꯣꯏꯒꯅꯤ ꯍꯥꯏꯕ ꯂꯩꯇꯦ꯫ ꯆꯠꯄ ꯇꯥꯕꯅꯤ꯫ ꯁꯔꯀꯥꯔꯒꯤ ꯌꯥꯊꯪ, ꯃꯀꯣꯛ ꯊꯣꯡꯕꯒꯤ ꯑꯣꯔꯗꯔꯅꯤ꯫ ꯏꯔꯝꯗꯝ ꯑꯁꯤꯗ ꯂꯩꯔꯤꯕ ꯃꯐꯝ ꯀꯌꯥꯗ ꯄ꯭ꯔꯖꯥ ꯃꯌꯥꯝꯒꯤ ꯁꯦꯕꯥ ꯇꯧꯕ ꯐꯪꯂꯕꯗꯤ ꯗꯤꯄꯥꯔꯠꯃꯦꯟ ꯑꯁꯤꯗ ꯄꯨꯂꯤꯁ ꯑꯣꯏꯅ ꯆꯪꯂꯨꯕꯒꯤ ꯃꯍꯩ ꯌꯥꯜꯂꯦ ꯈꯟꯒꯗꯧꯔꯤ꯫ ꯑꯗꯣ ꯄꯥꯛꯄꯤ, ꯍꯧꯖꯤꯛꯇꯤ ꯅꯨꯡꯉꯥꯏꯇꯕ ꯋꯥꯈꯜ ꯈꯜꯂꯅꯨ꯫ ꯍꯧꯈꯤꯕꯗꯣ ꯄꯨꯝꯅꯃꯛ ꯍꯧꯈ꯭ꯔꯦ꯫ ꯅꯪꯒꯤ ꯊꯃꯣꯏ ꯃꯨꯟꯅ ꯃꯁꯛ ꯈꯪꯕꯤꯕ, ꯅꯪꯒꯤ ꯑꯋꯥꯕꯕꯨ ꯃꯨꯟꯅ ꯈꯪꯕꯤꯕ ꯁꯣꯏꯗꯅꯃꯛꯀꯤ ꯃꯤ ꯂꯥꯛꯈꯤꯒꯅꯤ꯫ ꯁꯥꯔ, ꯌꯨꯝꯗꯤ ꯄꯥꯟꯗ꯭ꯔꯕꯁꯨ ꯌꯥꯔꯦ꯫ ꯑꯩꯒꯤꯗꯃꯛ ꯑꯩꯒꯤ ꯑꯄꯣꯛꯄ ꯏꯄꯥꯅ ꯋꯥꯖꯔꯛꯄ, ꯃꯍꯥꯛꯀꯤ ꯁꯦꯕꯥ ꯃꯊꯨꯠ ꯂꯣꯝꯅ ꯇꯧꯖꯒꯦ ꯈꯟꯖꯔꯤ꯫ ꯑꯗꯨꯒ ꯁꯥꯔ, ꯑꯩꯒꯤ ꯄꯥꯕꯨꯡꯅ ꯃꯪꯖꯕ ꯃꯪꯂꯥꯟ ꯑꯗꯨ ꯐꯪꯅꯅꯕꯒꯤꯗꯃꯛ ꯑꯩ ꯃꯈꯥ ꯇꯥꯅ ꯏꯍꯩꯁꯤꯡ ꯇꯝꯕꯁꯨ ꯂꯣꯏꯁꯤꯟꯒꯦꯅ ꯈꯜꯂꯤ꯫ ꯒꯨꯗ, ꯄꯥꯛꯄꯤ, ꯑꯗꯨ ꯌꯥꯝꯅ ꯐꯩ꯫ ꯃꯤꯅ ꯉꯥꯡꯅꯅꯤꯡꯕ ꯉꯥꯡꯖꯁꯅꯨ, ꯍꯥꯏꯅꯅꯤꯡꯕ ꯍꯥꯏꯖꯁꯅꯨ꯫ ꯅꯪꯅ ꯃꯇꯤꯛ ꯆꯥꯕ ꯃꯤ ꯑꯃ ꯑꯣꯏꯔꯕ ꯃꯇꯝꯗ ꯅꯪꯒꯤ ꯅꯇꯨꯡꯗ ꯑꯃꯗꯤ ꯅꯪꯒꯤ ꯅꯃꯥꯡꯗ ꯂꯣꯏꯅ ꯂꯦꯞꯂꯔꯒꯗꯕ ꯉꯥꯛꯇꯅꯤꯅꯦ꯫ ꯍꯣꯏ ꯁꯥꯔ꯫ ꯑꯗꯣ ꯁꯥꯔ, ꯇꯦꯛꯇ ꯀꯥꯏꯗꯅ ꯄꯨꯟꯁꯤ ꯅꯨꯡꯁꯥꯡꯅ ꯃꯤꯌꯥꯝꯒꯤ ꯁꯦꯕꯥ ꯇꯧꯕ ꯉꯝꯕ ꯑꯣꯏꯕꯤꯌꯨ꯫ ꯑꯗꯨꯗꯤ ꯑꯩ ꯑꯃꯨꯛ ꯆꯠꯆꯔꯨꯈꯤꯒꯦ꯫ ꯄꯥꯛꯄꯤ, ꯑꯩ ꯂꯩꯍꯧꯔꯦꯀꯣ꯫ ꯑꯗꯨꯒ ꯑꯩꯅ ꯍꯥꯏꯕꯗꯨ ꯀꯥꯎꯕ ꯌꯥꯗꯦ꯫ ꯑꯩꯈꯣꯏ ꯃꯤꯑꯣꯏꯕꯅ ꯄꯣꯛꯂꯤꯕ ꯃꯄꯣꯛꯁꯦ ꯑꯃꯨꯛꯈꯛꯇꯅꯤ꯫ ꯑꯩꯈꯣꯏꯅ ꯍꯤꯡꯂꯤꯉꯩ ꯃꯇꯝꯗꯅꯦ, ꯑꯉꯝ ꯑꯉꯝꯕ ꯃꯤꯒꯤ ꯃꯇꯦꯡ ꯄꯥꯡꯗꯨꯅ ꯇꯣꯜꯂ ꯇꯥꯔꯕꯁꯤꯡꯒꯤ ꯌꯦꯡꯁꯤꯟꯒꯗꯕꯅꯤ꯫ ꯐꯨꯔꯨꯞ ꯑꯁꯤꯒꯤꯗꯃꯛꯅꯦ, ꯑꯩꯈꯣꯏ ꯀꯔꯤꯅꯣ ꯀꯔꯤꯅꯣ ꯑꯉꯝꯕ ꯍꯣꯠꯅꯒꯗꯕꯅꯤ꯫ ꯅꯤꯡꯍꯟꯅꯕ ꯌꯥꯗꯦꯀꯣ꯫ ꯍꯣꯏ ꯁꯥꯔ, ꯑꯩ ꯆꯠꯆꯔꯨꯈꯤꯒꯦ꯫ ꯑꯁꯨꯝꯅ ꯏꯟꯁꯄꯦꯛꯇꯔ ꯇꯌꯥꯏ ꯃꯐꯝ ꯑꯗꯨꯗꯒꯤ ꯑꯇꯣꯞꯄ ꯃꯐꯝꯗ ꯇ꯭ꯔꯥꯟꯁꯐꯔ ꯆꯠꯈ꯭ꯔꯒꯅꯤ, ꯃꯐꯝ ꯑꯗꯨꯗꯒꯤ ꯑꯇꯣꯞꯄ ꯃꯐꯝꯗ ꯇ꯭ꯔꯥꯟꯁꯐꯔ ꯆꯠꯈ꯭ꯔꯒꯅꯤ ꯇꯥꯕꯗ, ꯈꯨꯡꯒꯪ ꯑꯗꯨꯗ ꯂꯩꯔꯤꯕ ꯃꯤꯌꯥꯝ ꯄꯨꯝꯅꯃꯛ ꯂꯥꯛꯇꯨꯅ ꯇꯌꯥꯏꯗ ꯄꯨꯛꯃꯦꯟ ꯄꯥꯎꯃꯤꯟꯅꯕ ꯂꯥꯛꯈꯤ꯫ ꯑꯃꯔꯣꯝꯗ ꯇꯝꯐꯥ ꯑꯃꯗꯤ ꯏꯟꯁꯄꯦꯛꯇꯔ ꯇꯌꯥꯏ ꯃꯈꯣꯏ ꯑꯅꯤ ꯎꯅꯔꯝꯃꯤ꯫ ꯇꯌꯥꯏ, ꯍꯌꯦꯡ ꯄꯨꯡ ꯀꯌꯥꯗ ꯆꯠꯇꯣꯏꯅꯣ? ꯇꯝꯐꯥ, ꯄꯨꯡ 11 ꯑꯗꯨꯋꯥꯏꯗ ꯆꯠꯇꯕ ꯌꯥꯗꯦ꯫ ꯏꯃꯥꯒ ꯏꯆꯟꯅꯨꯄꯤꯒꯁꯨ ꯄꯨ ꯇꯥꯔꯦ꯫ ꯁꯣꯝꯗ ꯌꯨꯝꯗꯨ ꯏꯅꯧ ꯅꯧꯅ ꯌꯨꯝꯐꯝꯗ ꯑꯃꯨꯛ ꯁꯦꯝꯃꯤ꯫ ꯌꯨꯝꯗꯨ ꯁꯥꯕ ꯂꯣꯏꯗ꯭ꯔꯤꯐꯥꯎꯗꯤ ꯏꯃꯥꯒ ꯏꯆꯟꯅꯨꯄꯤꯒ ꯄꯨ ꯇꯥꯔꯦ꯫ ꯍꯣꯏ, ꯇꯌꯥꯏ꯫ ꯑꯗꯣ ꯑꯩꯒꯤ ꯇ꯭ꯔꯦꯅꯤꯡꯁꯨ ꯍꯧꯒꯗꯧꯔꯦ꯫ ꯑꯩꯒꯤ ꯇ꯭ꯔꯦꯅꯤꯡ ꯆꯠꯀꯗꯕ ꯅꯨꯃꯤꯠ ꯑꯗꯨꯗꯤ ꯉꯥꯏꯍꯥꯛꯇꯪ ꯂꯥꯛꯄ ꯌꯥꯒꯗꯣꯏ ꯅꯠꯇ꯭ꯔꯣ? ꯑꯩ ꯁꯣꯏꯗꯅ ꯂꯥꯛꯀꯅꯤ꯫ ꯑꯩꯉꯣꯟꯗ ꯑꯗꯨꯝ ꯍꯥꯏꯔꯛꯑꯣ꯫ ꯄꯥꯎ ꯐꯥꯎꯅꯁꯤ꯫ ꯇꯌꯥꯏ꯫ ꯇꯌꯥꯏꯕꯨ ꯐꯥꯈ꯭ꯔꯦ ꯇꯥꯕꯗ ꯋꯥꯈꯜ ꯑꯁꯦ ꯂꯩꯐꯝ ꯈꯪꯗꯦ꯫ ꯑꯍꯤꯡ ꯁꯨꯡꯇꯨꯝ ꯇꯨꯝꯈꯤꯗꯦ꯫ ꯑꯗꯨꯕꯨ ꯇꯌꯥꯏ, ꯇꯌꯥꯏꯅ ꯑꯃꯨꯛ ꯍꯜꯂꯛꯄꯁꯦ ꯃꯁꯤꯗꯒꯤ ꯍꯦꯟꯅ ꯅꯨꯡꯉꯥꯏꯕ ꯂꯩꯇ꯭ꯔꯦ꯫ ꯇꯝꯐꯥ, ꯀꯔꯤꯁꯨ ꯈꯜꯂꯨꯔꯅꯨ꯫ ꯊꯕꯛ ꯈꯨꯗꯤꯡꯃꯛꯁꯦ ꯑꯔꯥꯏꯕ ꯑꯃꯠꯇ ꯂꯩꯇꯦ꯫ ꯑꯃꯃꯨꯛ ꯂꯣꯏꯈꯤ, ꯑꯃꯃꯨꯛ ꯍꯧꯔꯛꯏ, ꯑꯃꯃꯨꯛ ꯂꯣꯏꯈꯤ, ꯑꯃꯃꯨꯛ ꯍꯧꯔꯛꯏ꯫ ꯁ꯭ꯇꯦꯁꯟ ꯑꯗꯨꯗ ꯂꯩꯔꯤꯕ ꯅꯨꯡꯁꯤꯔꯕ ꯀꯟꯁꯇꯦꯕꯜ ꯔꯍꯃꯟ, ꯃꯍꯥꯛ ꯂꯩꯈꯤꯗꯕꯒꯤ ꯊꯃꯣꯏꯁꯦ ꯇꯅꯤꯛ ꯇꯅꯤꯛ ꯂꯩꯔꯤꯉꯩꯗ, ꯑꯩ ꯑꯃꯨꯛ ꯑꯇꯣꯞꯄ ꯃꯐꯝꯗ ꯆꯠꯅꯕꯒꯤ ꯇ꯭ꯔꯥꯟꯁꯐꯔ ꯑꯣꯔꯗꯔ꯫ ꯑꯩ ꯀꯔꯤꯁꯨ ꯈꯟꯗꯦ꯫ ꯑꯗꯨ ꯆꯦꯛꯁꯤꯟꯅ ꯂꯩꯌꯨ꯫ ꯑꯩꯅ ꯅꯉꯣꯟꯗ ꯊꯣꯏꯅ ꯇꯥꯛꯅꯤꯡꯉꯥꯏꯗꯤ ꯂꯩꯇꯦ꯫ ꯆꯠꯀꯗꯕ ꯅꯨꯃꯤꯠꯇꯣ ꯑꯩꯉꯣꯟꯗ ꯁꯣꯏꯗꯅ ꯄꯥꯎ ꯈꯪꯍꯜꯂꯨ꯫ ꯍꯣꯏ, ꯇꯌꯥꯏ꯫ ꯑꯗꯣ, ꯇꯌꯥꯏ, ꯈꯔ ꯆꯦꯛꯁꯤꯟꯅ ꯂꯩꯕꯤꯌꯨꯀꯣ꯫ ꯇꯌꯥꯏꯅ ꯍꯥꯏꯈꯤꯕ ꯑꯩꯒꯤ ꯇ꯭ꯔꯦꯅꯤꯡ ꯂꯣꯏꯔꯒ ꯍꯥꯏꯕꯗꯣ꯫ ꯑꯣ, ꯍꯣꯏ, ꯍꯣꯏ, ꯑꯩ ꯀꯥꯎꯗꯦ꯫ ꯅꯪꯁꯨ ꯆꯦꯛꯁꯤꯟꯅ ꯊꯕꯛꯇꯣ ꯃꯥꯏ ꯑꯣꯟꯁꯤꯟꯗꯨꯅ ꯍꯣꯠꯅꯧ꯫ ꯑꯗꯨ ꯐꯔꯦ, ꯍꯣꯔꯦꯟ ꯄꯥꯎ ꯐꯥꯎꯅꯔꯁꯤ꯫ ꯉꯁꯤꯗꯤ ꯁ꯭ꯇꯦꯁꯟꯗ ꯂꯩꯔꯤꯕ ꯃꯌꯥꯝꯗꯣ ꯑꯩ ꯃꯔꯣꯜ ꯑꯝꯇ ꯎꯅꯔꯝꯒꯦ꯫ ꯍꯣꯏ, ꯇꯌꯥꯏ꯫ ꯑꯗꯨ ꯇꯌꯥꯏ, ꯑꯁꯥꯎꯕꯗꯨ ꯈꯔ ꯈꯔ ꯐꯥꯊꯕꯤꯌꯨꯀꯣ꯫ ꯇꯝꯐꯥ, ꯑꯩꯕꯨ ꯁꯥꯎꯒꯟꯕ꯭ꯔꯅꯦ? ꯑꯩꯗꯤ ꯁꯥꯎꯒꯟꯗꯕꯅꯤ꯫ ꯑꯗꯨꯕꯨ ꯑꯩꯅ ꯁꯥꯎꯈ꯭ꯔꯕꯗꯤ ꯅꯦꯝꯊꯕ ꯌꯥꯝꯅ ꯋꯥꯏ꯫ ꯇꯝꯐꯥ, ꯃꯤꯉꯣꯟꯗ ꯂꯥꯟꯗ꯭ꯔꯒ ꯂꯣꯏꯔꯦ꯫ ꯍꯟꯗꯛꯀꯤ ꯃꯇꯥꯡꯁꯦ ꯔꯍꯃꯟꯅ ꯍꯤꯡꯂꯝꯕ ꯊꯣꯛꯂꯕꯗꯤ ꯌꯥꯝꯅ ꯅꯨꯡꯉꯥꯏꯒꯗꯕꯅꯤ꯫ ꯑꯗꯨꯕꯨ ꯔꯍꯃꯟ ꯂꯩꯈꯤꯗꯕꯒꯤ ꯑꯋꯥꯕ ꯃꯔꯛꯁꯤꯗ ꯃꯌꯥꯝꯗꯒꯤ ꯈꯔ ꯑꯃꯨꯛ ꯂꯥꯞꯊꯣꯛꯄ ꯇꯥꯔꯦ꯫ ꯑꯗꯨꯕꯨ ꯂꯥꯞꯊꯣꯛꯈ꯭ꯔꯦ ꯍꯥꯏꯗꯨꯅ ꯑꯩꯅ ꯅꯪꯕꯨ ꯅꯤꯡꯁꯤꯡꯗ꯭ꯔꯦ ꯍꯥꯏꯅ ꯈꯟꯕꯗꯤ ꯇꯧꯒꯅꯨꯀꯣ, ꯇꯝꯐꯥ꯫ ꯇꯌꯥꯏ, ꯑꯩꯒꯤ ꯃꯄꯣꯛ ꯑꯁꯤꯗꯤ ꯇꯌꯥꯏꯒꯤꯗꯃꯛꯇꯅꯤ꯫ ꯇꯌꯥꯏꯒꯤꯗꯃꯛ ꯁꯦꯝꯂꯛꯄꯅꯤ꯫ ꯇꯌꯥꯏ, ꯑꯩꯕꯨ ꯊꯥꯖꯕꯤꯌꯨ꯫ ꯇꯝꯐꯥ꯫ ꯑꯁꯨꯝꯅ ꯏꯟꯁꯄꯦꯛꯇꯔ ꯇꯌꯥꯏ ꯑꯔꯥꯞꯄ ꯃꯐꯝ ꯑꯃꯗ ꯇ꯭ꯔꯥꯟꯁꯐꯔ ꯊꯥꯔꯛꯈꯤ꯫ ꯑꯔ, T, T, T. ꯑꯔ, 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 ꯇꯤ, ꯇꯤ, ꯇꯤ꯫ ꯑꯔ, ꯇꯤ, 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 ꯇꯤ꯫ ꯍꯩ, ꯍꯩ꯫ ꯑꯁ, ꯃꯁꯤꯒꯤ ꯁꯟꯁꯤꯡꯁꯦ ꯍꯣꯠꯅꯕꯗ ꯌꯥꯝꯅ ꯋꯥꯔꯦꯕ ꯑꯩꯕꯨ꯫ ꯂꯩꯁꯥꯔꯤꯅꯦꯅ ꯇꯧꯔꯤꯁꯦ ꯂꯩꯁꯥꯐꯝ ꯑꯝꯇ ꯈꯪꯗ꯭ꯔꯦꯕ꯫ ꯁꯟ ꯃꯌꯥꯝ ꯑꯃ ꯂꯣꯏꯁꯜꯂꯦ ꯑꯩꯈꯣꯏ ꯕꯥꯖꯤꯁꯤꯅ ꯃꯔꯣꯜ ꯑꯃ꯫ ꯑꯁ, ꯂꯝꯍꯥꯡꯁꯤꯗ ꯑꯩꯕꯨ ꯁꯟ ꯁꯦꯟꯅꯔꯨꯆꯣꯅ ꯊꯥꯗꯣꯔꯛꯏꯅꯦꯕ꯫ ꯀꯌꯥꯗ ꯊꯤꯈ꯭ꯔꯕ ꯃꯄꯣꯛꯅꯣ꯫ ꯂꯩꯁꯥꯔꯛꯄꯒꯤ ꯉꯥꯎ ꯉꯥꯎꯖꯕ ꯄꯨꯟꯁꯤꯁꯦ ꯍꯦꯛꯇ ꯐꯪꯗꯕ꯫ ꯁꯟ ꯃꯌꯥꯝꯁꯤ ꯁꯦꯟꯅꯔꯤꯉꯩꯗ ꯑꯩꯕꯨ ꯀꯔꯝ ꯀꯥꯟꯗꯅꯣꯕ ꯑꯩꯅ ꯅꯨꯡꯁꯤꯅꯕ, ꯀꯣꯏꯅꯕ, ꯄꯥꯝꯃꯨꯕ, ꯄꯥꯝꯖꯕ, ꯈꯣꯏꯗꯥꯕ ꯒꯥꯏꯗꯣ ꯂꯥꯛꯇꯣꯏꯁꯤꯕꯣ? ꯑꯁ, ꯁꯟ ꯁꯦꯟꯅꯔꯤꯉꯩꯗ, ꯁꯟ ꯁꯦꯟꯅꯔꯤꯉꯩꯗ ꯁꯅꯥ ꯑꯩꯒꯤ ꯄꯨꯟꯁꯤꯁꯦ ꯂꯣꯏꯔꯕꯅꯤ꯫ ꯕꯥꯖꯤ ꯈꯣꯏꯅꯅꯦ ꯃꯤꯡ ꯊꯣꯟꯕꯤꯔꯤꯅꯤ ꯀꯥꯏꯅ ꯁꯅꯥ ꯀꯥꯏꯅ ꯊꯣꯜꯂꯦꯕ꯫ ꯑꯁ, ꯄꯦꯟ ꯍꯦꯛ ꯄꯦꯜꯂꯦ ꯁꯩꯇ꯫ ꯍꯥꯡꯈ꯭ꯔꯕ ꯂꯧꯕꯨꯛ ꯂꯝꯍꯥꯡꯁꯤꯗ ꯇꯧꯔꯤꯁꯦ ꯌꯦꯡꯉꯣ꯫ ꯁꯟ ꯁꯦꯟꯅꯔꯤꯅꯤ, ꯁꯟ ꯁꯦꯟꯅꯔꯤꯅꯦꯅ꯫ ꯑꯔ, ꯍꯩ, ꯑꯔ, ꯇꯤ, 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 ꯇꯤ꯫ ꯁꯣꯝꯗ ꯂꯥꯛꯑꯣꯅꯦ ꯅꯣꯏꯕꯣ꯫ ꯁꯣꯝꯗ ꯂꯥꯛꯑꯣ꯫ ꯁꯣꯝꯗ ꯂꯥꯛꯑꯣꯅꯦ ꯅꯣꯏꯕꯣ꯫ ꯍꯩꯃꯥ, ꯀꯅꯥꯅꯣ? ꯑꯗ ꯒꯥꯔꯤ ꯑꯃ ꯊꯧꯔꯛꯏꯁꯤꯅ ꯀꯅꯥꯅꯣ? ꯁꯟꯁꯤꯡꯁꯦ, ꯑꯁ, ꯒꯥꯔꯤꯅ ꯑꯃꯨꯛ ꯊꯦꯡꯕ ꯇꯥꯔꯦ꯫ ꯍꯦ, ꯑꯔꯥꯡꯕꯤ, ꯑꯔꯥꯡꯕꯤ, ꯁꯣꯝꯗ ꯂꯥꯛꯑꯣ, ꯁꯣꯝꯗ ꯂꯥꯛꯑꯣ꯫ ꯒꯥꯔꯤꯅ ꯊꯦꯡꯅꯤ, ꯁꯣꯝꯗ ꯂꯥꯛꯑꯣ, ꯁꯣꯝꯗ ꯂꯥꯛꯑꯣ꯫ ꯍꯩꯃꯥ, ꯒꯥꯔꯤꯁꯤꯅ ꯁꯟꯁꯤ ꯊꯦꯡꯈ꯭ꯔꯕ ꯀꯩꯅꯣꯝꯃ ꯇꯧꯔꯦꯕ꯫ ꯍꯦ, ꯑꯝꯇ ꯉꯥꯏꯈꯣ ꯅꯪ, ꯑꯝꯇ ꯉꯥꯏꯈꯣ ꯅꯪ, ꯑꯝꯇ ꯉꯥꯏꯈꯣ꯫ ꯒꯥꯔꯤ ꯈꯥꯝꯃꯨ, ꯒꯥꯔꯤ ꯈꯥꯝꯃꯨ ꯅꯪ꯫ ꯀꯔꯤꯅꯣ? ꯂꯝꯕꯤꯗ ꯁꯟ ꯃꯌꯥꯝ ꯆꯠꯂꯤꯁꯦ ꯅꯪ ꯅꯃꯤꯠꯇꯨ ꯎꯗ꯭ꯔꯣ ꯅꯪ? ꯍꯥ? ꯂꯝꯕꯤꯗ ꯁꯟ ꯆꯠꯂꯤꯁꯦ ꯎꯗ꯭ꯔꯕ? ꯅꯪꯒꯤ ꯒꯥꯔꯤꯗꯨꯅ ꯑꯩꯒꯤ ꯁꯟꯁꯤ ꯊꯦꯡꯉꯤꯗꯨ ꯀꯩꯒꯤꯅꯣꯕ? ꯊꯦꯡꯗꯤ ꯊꯦꯡꯈꯤꯗ꯭ꯔꯤ ꯃꯥꯜꯂꯦꯗ꯫ ꯀꯔꯤ? ꯃꯆꯤꯟꯒꯥꯏꯁꯦ ꯌꯥꯝꯅ ꯊꯤꯅꯦ꯫ ꯏꯁ, ꯒꯥꯔꯤ ꯑꯇꯥꯡꯕ ꯊꯧꯔꯤ ꯁꯤꯅꯤꯅꯦ꯫ ꯍꯥ? ꯒꯥꯔꯤ ꯑꯇꯥꯡꯕ ꯊꯧꯔꯤ ꯁꯤꯅꯦꯕ꯫ ꯏꯝꯐꯥꯜꯗꯒꯤ ꯂꯥꯛꯑꯦ ꯁꯤꯔꯣ? ꯍꯥ? ꯅꯣꯏ ꯏꯝꯐꯥꯜ ꯃꯆꯥ ꯃꯉꯥꯏꯔꯦ ꯌꯥꯝ ꯐꯥꯎꯔꯤꯁꯦ꯫ ꯑꯅꯣꯛꯇꯣ ꯂꯧꯊꯣꯛ, ꯑꯅꯣꯛꯇꯣ ꯂꯧꯊꯣꯛ꯫ ꯅꯃꯤꯠꯇꯨ ꯎꯗꯦꯕ꯫ ꯑꯅꯣꯛꯇꯣ ꯂꯧꯊꯣꯛꯑꯣ꯫ ꯏꯁ꯫ ꯑꯩꯒꯤ ꯑꯅꯣꯞꯁꯤꯔꯣ? ꯍꯩꯃꯥ, ꯅꯪꯒꯤ ꯑꯅꯣꯞꯇꯨ ꯅꯠꯇ꯭ꯔꯗꯤ ꯑꯩꯒꯤ ꯁꯟꯁꯤꯡꯁꯤꯕꯨ ꯑꯅꯣꯞ ꯎꯞꯄ꯭ꯔꯣ? ꯑꯩꯒꯤ ꯁꯟꯁꯤꯡꯁꯤꯕꯨ ꯑꯅꯣꯞ ꯎꯞꯄ꯭ꯔꯕ? ꯅꯃꯤꯠꯇꯣ ꯑꯅꯣꯞꯇꯣ ꯂꯧꯊꯣꯛ꯫ ꯍꯣꯏ, ꯍꯣꯏ꯫ ꯂꯧꯊꯣꯛꯑꯦ, ꯂꯧꯊꯣꯛꯑꯦ꯫ ꯌꯦꯡꯉꯨ, ꯅꯃꯤꯠꯇꯣ ꯑꯅꯣꯞ ꯑꯃꯨꯕꯗꯣ ꯎꯞꯄꯕꯅꯤꯅ ꯂꯝꯕꯤꯗꯣ ꯎꯗ꯭ꯔꯦ꯫ ꯒꯥꯔꯤꯗꯨ ꯐꯖꯕ ꯑꯃ ꯊꯧꯔꯕꯅꯦꯅ ꯑꯩꯈꯣꯏꯗꯤ ꯏꯝꯐꯥꯜ ꯃꯆꯥꯅꯤꯅ ꯊꯧꯔꯦꯕ꯫ ꯂꯝꯕꯤꯗ ꯆꯠꯂꯤꯕ ꯁꯥ ꯁꯟꯁꯤꯡꯁꯦ ꯆꯦꯟꯁꯤꯜꯂꯛꯀꯗ꯭ꯔꯥ? ꯑꯉꯥꯡ ꯆꯦꯟꯁꯤꯜꯂꯛꯀꯗ꯭ꯔꯥ? ꯂꯝꯕꯤꯗ ꯀꯔꯤ ꯀꯔꯤ ꯇꯛꯀꯗ꯭ꯔꯥ? ꯃꯨꯟꯅ ꯌꯦꯡꯉꯒ ꯊꯧꯒꯗꯕ ꯅꯠꯇ꯭ꯔꯣ? ꯅꯣꯏ ꯃꯉꯥꯏꯔꯦꯅꯦ ꯒꯥꯔꯤ ꯊꯧꯕ꯫ ꯏꯁ, ꯂꯝꯕꯤꯁꯤꯕꯨ ꯒꯥꯔꯤ ꯊꯧꯕ ꯅꯣꯏ ꯈꯛꯇꯒꯤꯔꯕ? ꯍꯥ? ꯈꯨꯡꯒꯪꯗ ꯂꯩꯔꯤꯕ ꯑꯩꯈꯣꯏꯒꯤ ꯌꯥꯎꯗ꯭ꯔꯕ꯭ꯔꯣ? ꯂꯝꯕꯤꯁꯤꯕꯨ ꯅꯈꯣꯏ ꯈꯛꯇꯒꯤꯔꯕ? ꯑꯩꯅ ꯂꯝꯕꯤꯁꯦ ꯑꯩꯈꯣꯏ ꯈꯛꯇꯒꯤꯅꯦꯅ ꯍꯥꯏꯈ꯭ꯔꯕꯣ ꯍꯥꯏꯁꯤꯕꯣ? ꯑꯗꯨ ꯑꯣꯏꯔꯁꯨ ꯅꯪꯅ ꯊꯧꯔꯤꯕ ꯃꯑꯣꯡꯗꯣ ꯈꯪꯗ꯭ꯔꯣ? ꯑꯣ, ꯑꯩꯒꯤ ꯑꯔꯥꯡꯕꯤꯁꯦ ꯃꯈꯣꯡꯗ ꯊꯦꯡꯕꯤꯈ꯭ꯔ ꯃꯥꯜꯂꯦꯅꯦ꯫ ꯑꯔꯥꯡꯕꯤ, ꯅꯥꯕ꯭ꯔꯥ? ꯒꯥꯔꯤ ꯊꯧꯔꯤꯅꯦꯅ ꯍꯩꯁꯨ ꯍꯩꯇꯕꯁꯤꯡꯁꯤꯅ꯫ ꯑꯦ, ꯉꯁꯤꯗꯤ ꯅꯪ ꯉꯥꯛꯄꯤꯔꯕꯅꯤ꯫ ꯅꯪ ꯀꯗꯥꯏ ꯆꯠꯇꯣꯏꯅꯣ? ꯑꯁ꯭ꯋꯥꯏꯗ, ꯁꯤꯗ ꯊꯕꯛ ꯑꯃ ꯆꯠꯀꯗꯕ꯫ ꯆꯠꯂꯣ꯫ ꯁ꯭ꯋꯥꯏꯗ ꯌꯥꯝꯅ ꯀꯨꯏꯅ ꯈꯥꯝꯅꯨ꯫ ꯑꯗꯨꯒꯅꯦ, ꯍꯌꯦꯡꯈꯩꯗꯤ ꯈꯪꯉꯨ, ꯑꯩꯈꯣꯏꯒꯤ ꯁ꯭ꯋꯥꯏ ꯂꯝꯕꯤꯗꯅꯦ, ꯒꯥꯔꯤ ꯀꯟꯅ ꯊꯧꯕ ꯌꯥꯔꯣꯏ꯫ ꯀꯔꯤꯒꯨꯝꯕ ꯒꯥꯔꯤꯗꯣ ꯀꯟꯅ ꯊꯧꯔꯝꯃꯕ, ꯁꯅꯥ ꯑꯩꯅ ꯀꯔꯤ ꯇꯧꯕ ꯉꯝꯒꯦꯗꯣ ꯌꯦꯡꯉꯨ꯫ ꯃꯁꯛ ꯑꯁꯤꯒ꯫ ꯑꯣ, ꯍꯣꯏ, ꯍꯣꯏ꯫ ꯐꯅꯤ, ꯐꯅꯤ꯫ ꯑꯁ, ꯀꯔꯤꯅꯣꯅꯦ ꯇꯧꯔꯤꯁꯤꯕꯣ? ꯀꯌꯥꯗ ꯐꯖꯈ꯭ꯔꯕ ꯃꯐꯝꯅꯣ꯫ ꯆꯤꯡꯅ ꯄꯨꯡꯀꯣꯏ ꯀꯣꯏꯁꯤꯜꯂꯦ꯫ ꯑꯁꯨꯛ ꯐꯖꯈ꯭ꯔꯕ ꯁꯅꯥ ꯂꯩꯕꯥꯛ ꯂꯝꯗꯝ꯫ ꯍꯣꯏ! ꯀꯔꯤꯒꯤꯅꯣ ꯒꯥꯔꯤ ꯈꯥꯝ ꯂꯩꯗꯣ? ꯑꯩꯅ ꯊꯧꯈ꯭ꯔꯣ ꯍꯥꯏꯗꯤ ꯊꯧꯔꯣꯗꯅ꯫ ꯊꯧꯔ ꯆꯠꯂꯣ꯫ ꯌꯥꯅꯤ, ꯌꯥꯅꯤ꯫ ꯊꯧꯖꯔꯒꯦ, ꯊꯧꯖꯔꯒꯦ꯫ ꯑꯁ, ꯃꯇꯥ ꯑꯃꯅꯤꯅꯦ꯫ ꯁꯤꯗꯤ ꯍꯥꯎꯋꯦ꯫ ꯍꯦ, ꯑꯩ ꯃꯥꯏꯃꯨ, ꯁꯤ ꯀꯣꯏꯂꯔꯔꯣ ꯕꯣꯏꯂꯔꯔꯣ ꯁꯤꯕꯣ? ꯑꯁ, ꯀꯣꯏꯂꯔꯅꯦ꯫ ꯑꯁ, ꯀꯦꯖꯤ 4.5ꯅꯦ꯫ ꯃꯈꯣꯡꯁꯤꯗꯤ ꯁꯥꯏꯕ ꯉꯝꯗ꯭ꯔꯦ ꯁꯥꯔ꯫ ꯍꯣꯏ꯫ ꯀꯔꯥꯏ? ꯈꯤꯇ ꯍꯩꯔꯛꯎꯁꯦ꯫ ꯁꯥꯔ, ꯑꯁꯤꯗ ꯗ꯭ꯌꯨꯇꯤ ꯆꯠꯇꯣꯏꯗꯨꯗꯤ, ꯁꯥꯔ꯫ ꯑꯩ, ꯀꯔꯥꯏ ꯗ꯭ꯌꯨꯇꯤꯅꯣꯅꯦ? ꯍꯩꯔꯛꯑꯣ꯫ ꯁꯥꯔ, ꯐꯌꯦꯡꯒꯤꯅꯦ꯫ ꯁꯥꯔ ꯄꯥꯏꯔꯤꯗꯨ ꯃꯔꯤ ꯃꯉꯥ ꯁꯨꯔꯦ, ꯁꯥꯔ꯫ ꯁꯤ ꯑꯃꯨꯛ ꯍꯩꯔꯛꯈꯤꯗ꯭ꯔꯣ ꯍꯥꯏꯁꯤꯕꯣ? ꯑꯩ, ꯍꯥꯏꯖꯤꯜꯂꯣ꯫ ꯑꯩꯈꯣꯏ ꯂꯩꯔꯤ ꯃꯐꯝꯁꯤꯗꯤ ꯄꯨꯔꯥ ꯑꯣꯝ ꯁꯥꯟꯇꯤ, ꯑꯣꯝ ꯁꯥꯟꯇꯤ ꯅꯠꯇ꯭ꯔꯣ? ꯍꯩꯔꯣ, ꯍꯩꯔꯣ꯫ ꯁꯥꯔ, ꯌꯥꯗꯤ ꯌꯥꯔꯦꯗ, ꯁꯥꯔ꯫ ꯌꯥꯝꯗꯤ ꯌꯥꯝꯃꯟꯈ꯭ꯔꯦꯗ, ꯁꯥꯔ꯫ ꯑꯩꯅ ꯍꯩꯔꯣꯗꯤ ꯀꯣꯛ ꯍꯩꯔꯣꯏ꯫ ꯑꯁ, ꯅꯪꯅ ꯃꯔꯣꯜ ꯑꯃ ꯑꯩꯕꯨ꯫ ꯑꯩꯅ ꯁꯥꯎꯔꯛꯇꯅꯅꯦ, ꯂꯤꯛꯂꯤꯗꯨ ꯄꯥꯏꯔ ꯆꯤꯡꯅꯤꯀꯣ꯫ ꯍꯩꯖꯔꯦ, ꯍꯩꯖꯔꯦ, ꯁꯥꯔ꯫ ꯍꯥꯏꯌꯨꯅꯦ, ꯈꯔꯒ ꯍꯥꯏꯌꯨꯅꯦ꯫ ꯁꯥꯔ, ꯁꯥꯔ, ꯐꯌꯦꯡꯒꯤꯅꯦ, ꯁꯥꯔ꯫ ꯐꯌꯦꯡ ꯑꯣꯏꯒꯦꯔꯥ ꯀꯔꯤ ꯑꯣꯏꯔꯥ, ꯑꯁ, ꯁꯦꯛꯃꯥꯏꯗ ꯉꯥꯎꯗ꯭ꯔꯕ ꯅꯨꯄꯥ ꯑꯩꯕꯨ꯫ ꯑꯩ, ꯁꯦꯛꯃꯥꯏꯗ ꯇꯥꯕ ꯌꯥꯕ ꯇꯥꯔꯝꯃꯕꯅꯤꯅꯦ꯫ ꯑꯩ, ꯍꯩꯔꯣ, ꯍꯩꯔꯣ, ꯍꯩꯔꯣ꯫ ꯐꯅꯤ, ꯐꯅꯤ, ꯁꯥꯔ꯫ ꯌꯥꯔꯦ, ꯌꯥꯔꯦ, ꯌꯥꯔꯦ꯫ ꯍꯣꯔꯦꯟ ꯅꯨꯡꯗꯥꯡꯒꯤꯗꯤ ꯀꯔꯤ ꯇꯧꯁꯦ ꯍꯥꯏꯕꯅꯣ? ꯁꯥꯔ, ꯍꯣꯔꯦꯟ ꯅꯨꯡꯗꯥꯡꯁꯨ ꯑꯃꯨꯛ ꯇꯧꯈꯤꯗ꯭ꯔꯣ, ꯁꯥꯔ? ꯑꯦ, ꯀꯩꯅꯣꯅꯦ, ꯅꯪ ꯀꯣꯏꯂꯔ ꯃꯆꯥꯁꯤꯃ ꯑꯩꯈꯣꯏ 20ꯃꯨꯛ ꯆꯥꯔ ꯀꯩꯗꯧꯗꯣꯏꯅꯣ? ꯍꯣꯔꯦꯟꯗꯤꯅꯦ, ꯃꯅꯨꯡꯁꯥꯗꯣ ꯑꯣꯏꯅ ꯇꯧꯒꯗꯕ, ꯃꯅꯨꯡꯁꯥꯗꯣ꯫ ꯈꯪꯉꯦꯗꯅ? ꯐꯅꯤ, ꯐꯅꯤ, ꯁꯥꯔ꯫ ꯁꯥꯔ, ꯑꯩꯈꯣꯏꯅ ꯃꯐꯝ ꯑꯁꯤꯗ ꯊꯕꯛ ꯇꯧꯔꯤꯅꯦꯅ ꯇꯧꯔꯤꯁꯤꯕꯨ, ꯁꯥꯔ, ꯃꯐꯝꯁꯤ ꯀꯦꯁꯁꯨ ꯏꯔꯥꯛ ꯂꯥꯛꯇꯦ, ꯁꯦꯜꯁꯨ ꯏꯊꯣꯛ ꯊꯣꯛꯇꯦ, ꯁꯥꯔ꯫ ꯂꯝꯕꯤꯗ ꯊꯠꯂꯒ ꯄꯩꯁꯥ ꯅꯤꯅꯦꯁꯨ, ꯅꯦꯁꯅꯦꯜ ꯍꯥꯏꯋꯦꯁꯨ ꯅꯠꯇꯕꯅꯤꯅ, ꯁꯥꯔ, ꯄꯩꯁꯥ ꯐꯪꯐꯝꯁꯤ ꯏꯔꯩ ꯂꯩꯇꯕꯁꯦ ꯁꯦꯟꯁꯤ ꯊꯣꯛꯇ꯭ꯔꯦ, ꯁꯥꯔ꯫ ꯀꯔꯤ? ꯎ ꯆꯤꯡꯊꯣꯛꯏꯕ ꯆꯤꯡꯗꯒꯤ ꯄꯨꯊꯣꯔꯛꯏ ꯃꯌꯥꯝꯁꯦ ꯂꯝꯕꯤꯗ ꯊꯠꯇ꯭ꯔꯣ? ꯂꯨꯄꯥ 500, 500 ꯅꯠꯇ꯭ꯔꯗꯤ ꯂꯥꯟꯕ ꯌꯥꯔꯣꯏꯌꯣ꯫ ꯀꯅꯥꯅ? ꯏꯟꯁꯄꯦꯛꯇꯔ ꯔꯥꯖꯦꯟꯅ꯫ ꯏꯟꯁꯄꯦꯛꯇꯔ ꯔꯥꯖꯦꯟꯅ ꯍꯥꯏꯈ꯭ꯔꯗꯤ ꯂꯣꯏꯔꯦ꯫ ꯌꯥꯗꯦ, ꯀꯥꯈꯠꯂ ꯒꯥꯔꯤ ꯁꯣꯗꯨ ꯃꯨꯜꯂ ꯄꯨꯁꯤꯜꯂꯛꯀꯗꯕ꯫ ꯈꯪꯉꯕ? ꯒꯥꯔꯤ ꯁꯣꯗꯨ ꯃꯨꯜꯂ ꯃꯅꯨꯡ ꯄꯨꯁꯤꯜꯂꯛꯀꯗꯕ꯫ ꯑꯁ, ꯁꯥꯔ, ꯅꯍꯥꯟꯃꯨꯛꯁꯨ ꯁꯣ ꯃꯨꯜꯂꯨꯕꯗ MLAꯒꯤ ꯃꯅꯥꯎ ꯅꯨꯄꯥꯅꯤ, ꯑꯗꯨꯅꯤ, ꯑꯗꯨꯅꯤ ꯍꯥꯏꯔꯛꯇꯅ, ꯁꯥꯔ, ꯁꯣ ꯊꯤꯟꯕ ꯑꯃꯨꯛ ꯆꯠꯅꯩꯗꯨꯅꯤꯗ, ꯁꯥꯔ꯫ ꯍꯨꯠ! ꯑꯗꯨꯕꯨꯗꯤ ꯑꯩꯈꯣꯏ ꯃꯤꯅꯤꯗꯅ, ꯑꯩꯈꯣꯏ ꯁꯥꯔꯒꯤ ꯃꯤ ꯑꯣꯏꯔꯝꯕꯗꯨꯒꯤ ꯋꯥꯅꯤ꯫ ꯁꯤꯅ ꯂꯣꯏꯔꯕ꯭ꯔꯥ? ꯁꯥꯔ, ꯑꯩ ꯁꯤꯅ ꯂꯦꯞꯄꯒꯦꯀꯣ꯫ ꯌꯥꯗ꯭ꯔꯦ, ꯑꯁ꯫ ꯁꯥꯔ, ꯁꯥꯔ, ꯀꯅꯥꯅꯣꯃ ꯒꯦꯠꯇ ꯆꯪꯉꯛꯄ ꯃꯥꯜꯂꯤ, ꯁꯥꯔ꯫ ꯒꯥꯔꯤ ꯊꯧꯖꯤꯜꯂꯤ, ꯁꯥꯔ꯫ ꯀꯅꯥꯅꯣꯅꯦ? ꯁꯟ ꯃꯥꯡꯕꯒꯤ ꯀꯦꯁ ꯐꯥꯏꯜ ꯂꯥꯛꯏꯖꯥꯠꯂꯣ? ꯀꯅꯥꯅꯣ ꯍꯪꯉꯣ꯫ ꯐꯅꯤ, ꯁꯥꯔ꯫ ꯍꯣꯏ, ꯀꯅꯥꯅꯣ ꯑꯗ ꯒꯥꯔꯤ ꯈꯥꯝꯃꯤꯗꯣ? ꯀꯩ ꯂꯩꯒꯦ? ꯒꯥꯔꯤꯗꯣ ꯈꯔ ꯆꯠꯊꯣꯛ ꯈꯥꯝꯃꯨꯅꯦ꯫ ꯉꯁꯥꯏ ꯆꯠꯊꯣꯛ꯫ ꯁꯤ ꯑꯣꯐꯤꯁꯥꯔꯒꯤ ꯈꯥꯝꯐꯝꯅꯦ꯫ ꯑꯗꯩ ꯈꯔ ꯆꯠꯊꯣꯛ꯫ ꯉꯁꯥꯏꯗꯤ ꯈꯔ ꯆꯠꯊꯣꯛꯑꯣꯕ꯫ ꯑꯦꯔꯥ, ꯑꯅꯣꯞ ꯑꯃꯨꯛ ꯑꯃꯨꯛ ꯎꯞꯁꯜꯂꯗꯅ꯫ ꯀꯔꯤꯒꯤꯅꯣ? ꯁꯣꯝꯗ ꯂꯥꯛꯑꯣ, ꯁꯤ ꯂꯥꯛꯑꯣ, ꯁꯤ ꯂꯥꯛꯑꯣ꯫ ꯀꯔꯤ ꯊꯕꯛꯀꯤꯅꯣ? ꯁꯤꯕꯨ ꯄꯨꯂꯤꯁ ꯁ꯭ꯇꯦꯁꯟ? ꯄꯨꯂꯤꯁ ꯁ꯭ꯇꯦꯁꯟ ꯅꯠꯇ꯭ꯔꯗꯤ ꯁꯤꯅꯦꯃꯥ ꯍꯣꯜ ꯃꯥꯜꯂꯨꯔꯕꯣ? ꯍꯥ? ꯁꯤꯅꯦꯃꯥ ꯍꯣꯜ ꯃꯥꯜꯂꯨꯔꯕ ꯁꯤꯕꯣ? ꯑꯗꯨꯒꯤ ꯅꯠꯇꯦ꯫ ꯃꯤ ꯂꯣꯏꯅꯃꯛ ꯊꯕꯛ ꯀꯥꯕꯤꯔꯛꯄ꯭ꯔꯣ? ꯀꯔꯤꯅꯣ ꯍꯥꯏꯁꯤꯕꯣ? ꯃꯤ ꯂꯣꯏꯅ ꯊꯕꯛ ꯀꯥꯕꯤꯕ꯭ꯔꯦ? ꯀꯔꯤ, CBIꯔꯣ? ꯁꯣꯝꯒꯤꯁꯤꯕꯨ CBIꯔꯣ? CBIꯒꯤ ꯃꯑꯣꯡꯗꯅꯤ ꯍꯪꯉꯛꯏꯁꯦ꯫ ꯃꯤ ꯂꯣꯏ ꯀꯥꯕꯤꯔꯛꯄ꯭ꯔꯦ? ꯁꯥꯔ, ꯁꯤꯗ ꯂꯥꯛꯏꯁꯤ ꯁꯟ ꯃꯥꯡꯕꯒꯤ ꯅꯠꯇ꯭ꯔ ꯃꯥꯜꯂꯦ꯫ ꯃꯤ ꯀꯥꯔꯛꯄꯒꯤ ꯊꯤꯔꯛꯄ ꯑꯣꯏꯔ ꯃꯥꯜꯂꯦ, ꯁꯥꯔ꯫ ꯑꯣꯏ, ꯃꯅꯨꯡꯗ ꯄꯨꯁꯜꯂꯣ꯫ ꯏꯁꯥꯁꯦ ꯈꯣꯡ ꯈꯨꯠꯁꯦ ꯂꯣꯏ ꯁꯤꯊꯔꯦ꯫ ꯃꯥꯂꯤꯁ ꯇꯧꯍꯟꯒꯦ꯫ ꯀꯅꯥꯅꯣ ꯃꯅꯨꯡ ꯆꯪꯉꯣꯌꯣ, ꯃꯥꯂꯤꯁ ꯇꯧꯍꯟꯒꯦ ꯂꯥꯛꯑꯣ꯫ ꯁꯤ ꯆꯪꯉꯣꯌꯣ꯫ ꯇꯥꯔꯕ? ꯃꯅꯨꯡꯗ ꯆꯪꯉꯣꯏ꯫ ꯁꯥꯔꯅ ꯃꯥꯂꯤꯁ ꯇꯧꯔꯨ ꯂꯥꯛꯑꯣꯌꯦ꯫ ꯑꯩꯕꯨꯔꯣ ꯍꯥꯏꯁꯤꯕꯣ? ꯅꯪꯉꯣꯟꯗ ꯅꯠꯇ꯭ꯔꯗꯤ ꯀꯩꯗꯅꯣ? ꯅꯠꯇꯦ, ꯅꯪꯕꯨ ꯄꯨꯂꯤꯁ ꯁ꯭ꯇꯦꯁꯟꯁꯤꯗ ꯂꯥꯛꯑꯒ ꯄꯨꯂꯤꯁ ꯁ꯭ꯇꯦꯁꯟꯂ? ꯃꯤ ꯀꯌꯥꯝ ꯂꯣꯏꯅ ꯀꯥꯔꯛꯄ꯭ꯔꯥ? ꯀꯔꯤꯒꯤꯅꯣꯕ ꯅꯪ ꯍꯪꯉꯤꯗꯨꯕꯣ? ꯅꯪꯕꯨ ꯉꯥꯎꯔꯕꯣ? ꯅꯪꯕꯨ ꯀꯗꯥꯏꯗꯩꯅꯣꯅꯦ? ꯉꯥꯏꯈꯣꯅꯦ, ꯃꯅꯨꯡꯗꯒ ꯄꯨꯔꯞ ꯄꯨꯔꯞ ꯆꯪꯈꯤꯅꯤ꯫ ꯑꯝꯇ, ꯍꯩ, ꯀꯩꯅꯣꯅꯦ? ꯁꯔ, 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 ꯃꯅꯨꯡꯗ ꯆꯪꯈ꯭ꯔꯦ, ꯁꯔ꯫ ꯑꯣ, ꯃꯌꯥꯝꯅ ꯇꯧꯕꯤꯔꯤꯁꯤꯗꯤ ꯄꯨꯂꯤꯁ ꯁ꯭ꯇꯦꯁꯟꯁꯤ ꯚꯦꯟꯗꯔ ꯑꯣꯟꯊꯣꯛꯄꯩ ꯋꯥꯅꯤꯅꯦ꯫ ꯚꯦꯟꯗꯔ ꯑꯣꯟꯒꯦ ꯑꯣꯟꯅꯤ, ꯑꯃ ꯑꯣꯟꯒꯦ ꯑꯣꯟꯅꯤ, ꯅꯪ ꯀꯔꯤ ꯑꯣꯏꯔꯤꯒꯦ? ꯍꯥ? ꯅꯪ ꯀꯔꯤ ꯑꯣꯏꯔꯤꯒꯦꯕ? ꯀꯅꯥꯅꯣ ꯕꯤꯃꯣ? ꯋꯥ ꯑꯆꯥꯎ ꯉꯥꯡꯉꯤꯗꯨ ꯀꯅꯥꯅꯣ? ꯁꯔ, ꯀꯅꯥꯅꯣ ꯈꯪꯗꯦ, ꯃꯅꯨꯡꯁꯤꯗ ꯒꯣꯔꯣ ꯒꯣꯔꯣ ꯆꯪꯁꯤꯜꯂꯒ ꯃꯨꯛꯇꯅ ꯂꯦꯞꯇꯅ ꯂꯩꯈ꯭ꯔꯦ, ꯁꯔ꯫ ꯑꯩꯒꯤ ꯈꯣꯡ ꯅꯝꯃꯨ ꯂꯥꯎꯌꯨ, ꯁꯤ ꯆꯪꯉꯣꯌꯨ꯫ ꯑꯩ ꯈꯣꯡ ꯅꯝꯃꯨ ꯂꯥꯎꯌꯨ꯫ ꯑꯩ ꯁꯕ ꯏꯟꯁꯄꯦꯛꯇꯔ ꯔꯥꯖꯦꯟꯅ ꯈꯣꯡ ꯅꯝꯃꯨ ꯂꯥꯎꯌꯨ꯫ ꯁꯤꯗ ꯈꯣꯡ ꯅꯝꯃꯨ ꯂꯥꯎꯌꯨ꯫ ꯇꯥꯔꯕ? ꯈꯣꯡ ꯅꯝꯃꯨ ꯂꯥꯎꯌꯦ꯫ ꯆꯠꯂꯣ, ꯑꯁꯤ ꯈꯣꯡ ꯅꯝꯃꯨ ꯆꯠꯂꯣ꯫ ꯑꯩꯕꯨꯔꯣ ꯍꯥꯏꯁꯦ? ꯑꯣ, ꯐꯔꯦ, ꯐꯔꯦ꯫ ꯅꯪ ꯀꯗꯥꯏꯗꯒꯤ? ꯅꯪ ꯀꯩ ꯊꯤꯔꯛꯄ? ꯑꯩ ꯄꯨꯂꯤꯁ ꯁ꯭ꯇꯦꯁꯟ ꯊꯤꯖꯔꯛꯄꯅꯤ꯫ ꯑꯣ, ꯄꯨꯂꯤꯁ ꯁ꯭ꯇꯦꯁꯟꯗ ꯄꯨꯂꯤꯁ ꯁ꯭ꯇꯦꯁꯟ ꯊꯤ ꯂꯥꯛꯑꯕ? ꯐꯔꯦꯅꯦ, ꯑꯗꯨꯗꯤ ꯔꯥꯝ ꯎꯅꯅꯦ ꯂꯥꯛꯑꯗꯤ ꯔꯥꯕꯣꯟ ꯊꯦꯡꯅ ꯇꯥꯔꯦꯅꯦ꯫ ꯀꯔꯤꯅꯣ ꯍꯥꯏꯕꯤꯔꯤꯁꯤꯕꯣ? ꯑꯩꯗꯤ ꯔꯥꯃꯥꯌꯟꯒꯤ ꯋꯥꯔꯤ ꯇꯥꯒꯦꯅ ꯂꯥꯛꯆꯕ ꯅꯠꯇꯦ꯫ ꯄꯨꯂꯤꯁ ꯁ꯭ꯇꯦꯁꯟ ꯊꯤꯖꯔꯛꯄꯅꯤ꯫ ꯑꯗꯨꯅꯤꯅꯦ ꯍꯥꯏꯁꯦ, ꯔꯥꯝ ꯎꯅꯅꯦꯅ ꯂꯥꯛꯑꯗꯤ ꯔꯥꯕꯣꯟ ꯊꯦꯡꯅ ꯇꯥꯕꯅꯤ ꯀꯩꯅꯣ꯫ ꯃꯌꯥꯝꯁꯦ ꯀꯩꯅꯣꯝꯃ ꯈꯟꯕꯤꯕ ꯃꯥꯜꯂꯦ꯫ ꯑꯩꯒꯤ ꯃꯤꯡ ꯇꯌꯥꯏ꯫ ꯀꯔꯤ? ꯇꯌꯥꯏ? ꯇꯌꯥꯏꯗꯤ ꯀꯔꯤ? ꯇꯌꯥꯏ ꯍꯥꯏꯖꯕ꯫ ꯇꯌꯥꯏꯗꯤ? ꯇꯥꯌꯥꯏ, ꯇꯥ ꯃꯌꯥꯏ, ꯇꯥ ꯑꯍꯟ, ꯇꯥꯙꯟ, ꯇꯥ ꯃꯌꯥꯏ, ꯇꯌꯥꯏ, ꯇꯥ ꯃꯇꯣꯟ, ꯇꯥꯇꯣꯟ꯫ ꯇꯌꯥꯏꯗꯤ? ꯑꯩꯒꯤ ꯃꯤꯡ ꯏꯟꯁꯄꯦꯛꯇꯔ ꯇꯌꯥꯏ꯫ ꯏꯟꯁꯄꯦꯛꯇꯔ ꯇꯌꯥꯏ꯫ ꯁꯥꯔ, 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 ꯏꯟꯁꯄꯦꯛꯇꯔ ꯇꯌꯥꯏꯅꯦ꯫ ꯁꯥꯔ, ꯀꯨꯗꯥꯝꯒ ꯑꯝꯇ ꯐꯥꯗ꯭ꯔꯤ, ꯆꯦꯟꯒ ꯑꯝꯇ ꯆꯤꯡꯈꯠꯇ꯭ꯔꯤꯅꯦ꯫ ꯁꯥꯔ, ꯔꯤꯄꯣꯔꯇꯤꯡ, ꯁꯥꯔ, ꯁꯕ SI, sub inspector Rajen, ꯁꯥꯔ, ꯁꯥꯔ, ꯕꯤꯃꯣ ꯀꯟꯁꯇꯦꯕꯜ, ꯁꯥꯔ꯫ ꯑꯣ, ꯃꯐꯝ ꯑꯁꯤ ꯅꯈꯣꯏꯅ ꯄꯨꯔꯥ ꯚꯦꯟꯗꯔ ꯑꯣꯟꯊꯣꯛꯄꯒꯤ ꯋꯥꯅꯤ꯫ ꯑꯇꯩ ꯀꯥꯗ ꯂꯩꯔꯤꯕ, ꯇꯨꯝ ꯇꯨꯝꯗꯨꯅ ꯂꯩꯔꯤꯕꯁꯤꯡꯁꯦ ꯂꯣꯏꯅ ꯀꯧꯊꯣꯛ꯫ ꯖꯥꯔ ꯁꯥꯟꯅꯗꯨꯅ ꯃꯐꯝ ꯃꯐꯝꯗ ꯃꯆꯤ ꯃꯆꯤꯗ ꯐꯝꯃꯤꯕꯁꯤꯡꯁꯦ ꯂꯣꯏꯅ ꯀꯧꯊꯣꯛ꯫ ꯍꯧꯖꯤꯛ ꯐꯣꯜ ꯏꯟ! ꯂꯣꯏꯅꯃꯛ ꯐꯣꯜ ꯏꯟ ꯇꯧ! ꯁꯥꯔ, ꯐꯅꯤ, ꯁꯥꯔ꯫ ꯁꯥꯔ, ꯆꯦꯜꯂꯨꯅꯦ꯫ ꯆꯠꯂꯨ, ꯁꯥꯔ, ꯆꯠꯂꯨ, ꯁꯥꯔ꯫ ꯄꯨꯂꯤꯁ ꯁ꯭ꯇꯦꯁꯟ ꯑꯃꯗꯕꯨ ꯑꯁꯨꯝꯅ ꯊꯝꯕ? ꯑꯦ, ꯑꯩꯁꯦ ꯀꯅꯥꯅꯣ ꯈꯪꯂꯕ꯭ꯔꯣ? ꯏꯟꯁꯄꯦꯛꯇꯔ ꯇꯌꯥꯏ꯫ ꯐꯅꯤ, ꯁꯥꯔ, ꯐꯅꯤ, ꯁꯥꯔ, ꯁꯥꯔ, ꯁꯥꯔ꯫ ꯂꯥꯛꯂꯦ, ꯂꯥꯛꯂꯦ, ꯏꯟꯁꯄꯦꯛꯇꯔ꯫